ꯑꯩꯈꯣꯏꯒꯤ ꯐꯤꯂꯝꯁꯦ ꯅꯨꯡ ꯑꯣꯟꯈ꯭ꯔꯕ ꯊꯃꯣꯏꯁꯤꯒꯤ ꯐꯤꯂꯝ ꯄ꯭ꯔꯗ꯭ꯌꯨꯁꯔ ꯑꯣꯏꯗꯣꯏꯅꯦ꯫ ꯑꯗꯣ ꯃꯤꯡ, ꯑꯗꯨꯒ ꯑꯩꯈꯣꯏꯒꯤ ꯑꯣꯖꯥꯒꯤ ꯀꯩꯅꯣ, ꯂꯩꯐꯝ ꯀꯩꯀꯥ ꯑꯝꯇ ꯏꯟꯇ꯭ꯔꯣꯗ꯭ꯌꯨꯁ ꯍꯥꯏꯐꯦꯠ ꯇꯧꯕꯤꯌꯨꯅꯦ꯫ ꯑꯩ ꯁꯟꯖꯤꯠ ꯃꯣꯏꯔꯥꯡꯊꯦꯝ꯫ ꯑꯩꯒꯤ ꯂꯩꯐꯝꯁꯦ, ꯑꯩ ꯄꯣꯛꯅꯐꯝꯗꯤ ꯃꯣꯏꯔꯥꯡ ꯉꯥꯡꯈꯂꯋꯥꯏꯗꯒꯤꯅꯤ꯫ ꯑꯗꯨꯒ ꯑꯩꯁꯦ ꯍꯧꯖꯤꯛ ꯈꯣꯡꯕꯣꯡꯗ ꯍꯣꯡꯀꯠꯂꯛꯑꯒ ꯂꯩꯖꯕꯅꯤ꯫ ꯅꯨꯡ ꯑꯣꯟꯈ꯭ꯔꯕ ꯊꯃꯣꯏ ꯍꯥꯏꯁꯦ ꯑꯩꯒꯤ ꯊꯃꯣꯏꯗ ꯌꯥꯝꯅ ꯍꯧꯖꯤꯛ ꯃꯇꯝꯁꯤꯗ ꯑꯣꯏꯔꯛꯏꯕ ꯅꯨꯄꯥ ꯅꯨꯄꯤꯒꯤ ꯃꯔꯤ ꯐꯠꯂꯛꯇꯕꯅ ꯑꯉꯥꯡꯁꯤꯡꯗ ꯄꯤꯕ ꯆꯩꯊꯦꯡꯁꯦ, ꯃꯁꯤꯁꯤ ꯑꯩ ꯈꯤꯇꯪ ꯑꯣꯏꯔꯒꯁꯨ ꯁꯣꯁꯥꯏꯇꯤꯁꯤꯗ ꯀꯥꯟꯅꯒꯗ꯭ꯔꯥ ꯈꯟꯗꯅ ꯅꯨꯡ ꯑꯣꯟꯈ꯭ꯔꯕ ꯊꯃꯣꯏꯁꯤ ꯑꯩ ꯈꯨꯠ ꯊꯥꯖꯕꯅꯤ꯫ ꯑꯗꯣ ꯃꯌꯥꯝꯅ ꯉꯁꯥꯏꯒꯤ ꯅꯨꯡ ꯑꯣꯟꯈ꯭ꯔꯕ ꯊꯃꯣꯏꯁꯤ ꯌꯦꯡꯕꯤꯔꯀꯥꯟꯗ ꯁꯨꯝ ꯀꯩꯅꯣ ꯇꯧꯅꯤ, ꯑꯗꯨꯃꯥꯏꯅ ꯊꯝꯖꯒꯦ꯫ ꯐꯤꯂꯝꯁꯦ ꯑꯩꯈꯣꯏꯅ ꯌꯦꯡꯕꯗꯁꯨ ꯌꯥꯝꯅ, ꯀꯩ ꯍꯥꯏꯅꯤ, ꯍꯧꯖꯤꯛꯀꯥꯟ ꯆꯠꯅꯔꯤꯕ ꯃꯑꯣꯡꯁꯦ ꯁꯤꯈꯩꯁꯦ ꯎꯕ ꯐꯪꯉꯦꯕꯀꯣ꯫ ꯍꯣꯏ꯫ ꯑꯗꯣ ꯃꯌꯥꯝꯗꯁꯨ ꯃꯦꯁꯦꯖ ꯄꯤꯕ ꯐꯤꯂꯝ ꯑꯃ ꯑꯣꯏ꯫ ꯑꯗꯣ ꯁꯤ ꯃꯈꯥ ꯇꯥꯕꯗꯁꯨ ꯍꯦꯟꯅ ꯃꯌꯥꯝꯅ ꯌꯦꯡꯅꯔꯛꯈꯤꯅꯤꯅ ꯑꯩ ꯊꯥꯖꯩ꯫ ꯍꯣꯏ, ꯃꯌꯥꯝꯅꯁꯨ ꯑꯩꯈꯣꯏꯒꯤ ꯏꯔꯩꯕꯥꯛ ꯏꯔꯝꯗꯝꯁꯤꯗ ꯂꯩꯕꯤꯔꯤꯕ ꯑꯩꯈꯣꯏꯒꯤ ꯄ꯭ꯔꯖꯥ ꯃꯌꯥꯝ ꯍꯥꯏꯇꯥꯔꯦꯀꯣ, ꯁꯦ ꯐꯤꯂꯝꯒꯤ ꯃꯔꯥꯏꯕꯛꯁꯦ ꯀꯅꯥꯅ ꯂꯦꯞꯀꯦ ꯍꯥꯏ ꯀꯥꯟꯗ ꯄ꯭ꯔꯖꯥ ꯃꯌꯥꯝꯅ ꯂꯦꯞꯄꯤꯌꯦꯕ꯫ ꯑꯗꯣ ꯑꯩꯈꯣꯏꯒꯤ ꯐꯤꯂꯝꯁꯤ ꯁꯝꯅ ꯍꯥꯏꯔꯕꯗ ꯑꯃꯨꯛꯇꯪ ꯃꯍꯥꯎ ꯇꯪꯉꯀꯥꯟꯗ, ꯉꯁꯥꯏꯒꯤ ꯄ꯭ꯔꯖꯥ ꯃꯌꯥꯝꯅ ꯅꯨꯡꯁꯤꯕꯤꯔꯀꯥꯟꯗ, ꯑꯩꯈꯣꯏ ꯑꯍꯥꯟꯕ ꯑꯣꯏꯅꯁꯨ ꯇꯌꯥꯏ ꯐꯤꯂꯝ ꯄ꯭ꯔꯗꯛꯁꯟꯅ ꯄꯨꯊꯣꯛꯆꯔꯤꯕ ꯅꯨꯡ ꯑꯣꯟꯈ꯭ꯔꯕ ꯊꯃꯣꯏꯁꯦ ꯃꯤꯌꯥꯝꯅ ꯑꯩꯈꯣꯏꯒꯤ ꯃꯄꯨꯟꯁꯤ ꯁꯥꯡꯍꯟꯕ ꯑꯃꯁꯨꯡ ꯐꯤꯂꯝꯁꯤꯕꯨ ꯍꯤꯡꯍꯟꯕꯤꯕ ꯍꯥꯏꯁꯦ ꯃꯌꯥꯝꯒꯤ ꯈꯨꯠꯇ ꯂꯩ꯫ ꯃꯌꯥꯝ ꯈꯨꯠꯇ ꯂꯩ꯫ ꯑꯗꯨꯅ ꯃꯌꯥꯝꯅꯁꯨ ꯅꯨꯡꯁꯤꯕꯤꯌꯣ꯫ ꯑꯗꯨꯒ ꯐꯤꯂꯝꯁꯤ ꯑꯝꯇꯪ ꯑꯩꯈꯣꯏꯒꯤ ꯂꯥꯏꯚ ꯊꯥꯖꯔꯤꯁꯦ ꯀ꯭ꯋꯥꯀꯩꯊꯦꯜ 360ꯅꯦꯕꯀꯣ꯫ ꯀ꯭ꯋꯥꯀꯩꯊꯦꯜ 360ꯒꯤ ꯚ꯭ꯌꯨꯋꯔꯁ ꯃꯌꯥꯝ, ꯌꯦꯡꯕꯤꯔꯤꯕ ꯃꯌꯥꯝꯅꯁꯨ ꯅꯨꯡ ꯑꯣꯟꯈ꯭ꯔꯕ ꯊꯃꯣꯏ ꯍꯥꯏꯔꯤꯕ ꯐꯤꯂꯝꯁꯤꯒꯤ ꯐꯤꯂꯝ ꯄ꯭ꯔꯗ꯭ꯌꯨꯁꯔ ꯑꯩꯈꯣꯏꯒꯤ ꯑꯣꯖꯥꯅ ꯃꯌꯥꯝꯗ ꯃꯦꯁꯦꯖ ꯑꯃ ꯄꯤꯖꯔꯤ, ꯍꯥꯏꯕꯗꯤ ꯐꯤꯂꯝꯁꯤꯒꯤ ꯊꯋꯥꯏ ꯄꯥꯟꯕ, ꯃꯃꯤꯡ ꯆꯠꯄ ꯆꯠꯇꯕ ꯌꯦꯡꯕ ꯍꯥꯏꯕꯁꯦ ꯄ꯭ꯔꯖꯥ ꯃꯤꯌꯥꯝꯗ ꯂꯩꯖꯔꯦꯕ꯫ ꯑꯗꯣ ꯌꯥꯝ ꯅꯨꯡꯉꯥꯏꯖꯔꯦ꯫ ꯑꯩꯈꯣꯏ ꯐꯤꯂꯝ ꯄ꯭ꯔꯗ꯭ꯌꯨꯁꯔꯒ ꯀꯩꯅꯣ꯫ ꯚꯥꯕꯣꯛꯇꯤ ꯈꯔ ꯂꯧꯕꯤꯌꯨ꯫ ꯚꯥꯕꯣꯛꯇꯤ꯫ ꯚꯥꯕꯣꯛꯈꯩꯁꯦ ꯂꯣꯏ ꯆꯠꯈꯤꯕꯩ ꯋꯥꯅꯤ꯫ ꯑꯧ, ꯑꯧ꯫ ꯃꯥ ꯀꯥꯟꯗꯣꯔꯦ ꯁꯣꯝꯗ꯫ ꯑꯝꯇ ꯂꯥꯛꯆꯒꯦꯀꯣ꯫ ꯑꯣꯖꯥ, ꯑꯩꯈꯣꯏ ꯀꯩꯅꯣ ꯇꯧꯋꯦ꯫ ꯑꯩꯈꯣꯏ ꯀ꯭ꯋꯥꯀꯩꯊꯦꯜ 360 ꯂꯥꯏꯚꯅꯦꯕ ꯊꯥꯖꯔꯤꯁꯦ꯫ Okay, okay. ꯀ꯭ꯋꯥꯀꯩꯊꯦꯜ 360 ꯂꯥꯏꯐꯄꯨ ꯃꯌꯥꯝ ꯌꯦꯡꯕꯤꯔꯤꯕ ꯚ꯭ꯌꯨꯋꯔꯁ ꯄꯨꯝꯅꯃꯛꯅ ꯑꯩꯈꯣꯏ ꯃꯥꯡꯗ ꯂꯦꯞꯄꯤꯔꯤꯕ ꯑꯣꯖꯥꯁꯦ ꯍꯦꯛ ꯎꯕꯗꯗ ꯀꯅꯥꯅꯣ ꯍꯥꯏꯕꯗꯣ ꯁꯣꯏꯗꯅ ꯈꯪꯕꯤꯔꯝꯃꯒꯅꯤ꯫ ꯑꯩꯈꯣꯏꯒꯤ ꯑꯣꯖꯥꯒꯤ ꯃꯤꯡ ꯑꯝꯇ ꯏꯟꯇ꯭ꯔꯣꯗ꯭ꯌꯨꯁ ꯇꯧꯕꯤꯌꯨꯅꯦ꯫ ꯖꯦꯝꯁ ꯍꯩꯒ꯭ꯔꯨꯖꯝ꯫ ꯑꯣꯖꯥꯒꯤ ꯖꯦꯝꯁ ꯍꯩꯒ꯭ꯔꯨꯖꯝ ꯍꯥꯏꯕꯁꯤꯗ ꯑꯩꯈꯣꯏ ꯗꯥꯏꯃꯟ ꯔꯦꯗꯤꯑꯣꯒꯤ ꯑꯣꯖꯥ ꯍꯤꯔꯣ, ꯍꯧꯖꯤꯛꯅ ꯗꯥꯏꯃꯟ ꯔꯦꯗꯤꯑꯣ ꯑꯣꯏꯗ꯭ꯔꯦ꯫ ꯍꯤꯔꯣ ꯑꯣꯏꯅ ꯎꯏꯌꯦꯕ꯫ ꯑꯣꯏꯗꯤ ꯇꯌꯥꯏ ꯍꯥꯏꯈ꯭ꯔꯗꯤ ꯑꯩꯈꯣꯏ ꯉꯥꯎꯖꯕꯗꯣ꯫ ꯑꯗꯨ ꯁꯤꯒꯤꯗ ꯐꯤꯂꯝ ꯅꯨꯡ ꯑꯣꯟꯈ꯭ꯔꯕ ꯊꯃꯣꯏꯁꯤꯗ, ꯐꯤꯂꯝꯁꯤꯗ ꯑꯣꯖꯥꯅ ꯁꯥꯕꯤꯔꯤꯁꯦ ꯑꯩꯈꯣꯏꯒꯤ ꯑꯦꯗꯚꯣꯀꯦꯠ ꯑꯃꯒꯤ ꯑꯣꯏꯅ ꯁꯛꯇꯝ ꯂꯥꯡꯉꯒ ꯁꯥꯕꯤꯕꯀꯣ꯫ ꯑꯗꯣ ꯑꯣꯖꯥꯒꯤ ꯑꯣꯏꯕ ꯐꯤꯂꯝꯁꯤꯗꯀꯣ ꯄꯤꯅꯤꯡꯕ ꯃꯦꯁꯦꯖꯁꯦ, ꯑꯗꯣ ꯉꯁꯤꯁꯨ ꯐꯤꯂꯝꯁꯦ ꯔꯤꯂꯤꯁ ꯇꯧꯕ ꯌꯥꯎꯁꯪ ꯅꯨꯃꯤꯠꯁꯨ ꯑꯣꯏꯕꯒꯤ ꯔꯤꯂꯤꯁ ꯇꯧꯕꯁꯨ ꯑꯣꯏ꯫ ꯑꯗꯣ ꯃꯌꯥꯝꯁꯦ ꯌꯦꯡꯕꯁꯦ ꯈꯔ ꯏꯋꯥꯠ ꯋꯥꯠꯅꯕꯗꯧꯅ ꯇꯧꯋꯦꯕ꯫ ꯑꯗꯣ ꯑꯩꯈꯣꯏ ꯑꯣꯖꯥꯒꯤ ꯃꯥꯏꯀꯩꯗꯒꯤ ꯈꯤꯇꯪ ꯚ꯭ꯌꯨꯋꯔꯁꯤꯡꯁꯤꯗ ꯌꯦꯡꯕꯒꯤ ꯃꯑꯣꯡ, ꯐꯤꯂꯝꯁꯤꯒꯤ ꯑꯣꯏꯕ ꯃꯦꯁꯦꯖ ꯑꯝꯇ ꯄꯤꯕꯤꯔꯒ ꯃꯌꯥꯝꯁꯦ ꯑꯃꯨꯛꯇꯪꯗꯤ ꯄꯨꯛꯅꯤꯡ ꯆꯤꯡꯁꯤꯟꯕꯤꯌꯨꯅꯦ꯫ ꯍꯣꯏ, ꯉꯁꯤ ꯐꯤꯂꯝ ꯑꯗꯨꯝ ꯐꯝꯐꯝꯗꯤ ꯑꯗꯨꯝ ꯀꯣꯟꯅꯈꯤꯗꯦ ꯍꯥꯏꯇꯥꯔꯦ꯫ ꯑꯗꯨꯕꯨ ꯌꯥꯝꯅ ꯑꯩꯈꯣꯏꯒꯤ ꯑꯍꯦꯟꯕ ꯑꯦꯛꯁꯦꯁ, ꯆꯧꯀ꯭ꯔꯤꯒ ꯊꯥꯗꯅ ꯇꯧꯕꯗꯣ, ꯑꯗꯨ ꯇꯧꯈꯤꯗꯦ ꯍꯥꯏꯕ ꯋꯥꯅꯤ꯫ ꯇꯧꯕꯗꯤ ꯑꯁꯤꯁꯦ ꯑꯩꯈꯣꯏꯒꯤ ꯌꯥꯎꯁꯪꯒꯤꯁꯨ ꯂꯥꯏ ꯇꯤꯟꯒꯤ ꯈꯨꯔꯨꯝꯅꯕꯒꯤ ꯉꯁꯤ ꯅꯠꯂꯝꯗ꯭ꯔꯒꯗꯤ ꯍꯦꯟꯅ ꯍꯥꯏꯇꯥꯔꯦ, ꯏꯟ ꯐ꯭ꯌꯨꯆꯔ ꯌꯥꯝ ꯍꯦꯜꯂꯛꯀꯅꯤꯅ ꯊꯥꯖꯩ꯫ ꯑꯗꯨꯒ ꯑꯆꯧꯕ ꯃꯦꯁꯦꯖ ꯑꯃꯈꯛ ꯄꯤ꯫ ꯑꯩꯈꯣꯏꯒꯤ ꯌꯨꯝ ꯄꯥꯜꯂꯕ ꯅꯨꯄꯤꯁꯤꯡꯅ ꯍꯥꯏꯇꯥꯔꯦ, ꯉꯁꯤꯒꯤ ꯑꯌꯥꯝꯕꯗꯤ ꯅꯨꯡ ꯑꯣꯟꯈ꯭ꯔ ꯊꯃꯣꯏꯁꯤ ꯌꯨꯝ ꯄꯥꯜꯂꯕ ꯅꯨꯄꯤꯅ ꯃꯥꯒꯤ ꯅꯨꯄꯤ ꯑꯣꯏꯕꯒꯤ, ꯃꯧ ꯑꯣꯏꯕꯒꯤ ꯃꯥꯒꯤ ꯙꯔꯃꯗꯣ ꯀꯥꯏꯔꯛꯄꯗꯣ, ꯑꯗꯨꯗꯒꯤ ꯏꯃꯨꯡꯗꯨꯗ ꯃꯥꯒ ꯃꯄꯨꯔꯣꯏꯕꯗꯨꯒ ꯀꯥꯏꯅꯕ ꯈꯛꯇ ꯅꯠꯇꯅ ꯂꯩꯍꯧꯔꯤꯕ ꯃꯆꯥꯁꯤꯡꯗ ꯑꯗꯨ ꯐꯥꯎꯕꯗ, ꯑꯗꯨꯒ ꯏꯃꯨꯡꯗꯣ ꯀꯪꯖꯥꯏ ꯐꯨꯖꯥꯏ ꯇꯥꯕꯒꯤ ꯍꯥꯏꯇꯥꯔꯦ, ꯃꯁꯤ ꯌꯥꯝ ꯀꯟꯅ, ꯑꯗꯨꯒ ꯃꯣꯕꯥꯏꯜꯒꯤꯁꯨ ꯍꯧꯖꯤꯛ ꯍꯥꯏꯇꯥꯔꯦ, ꯃꯣꯕꯥꯏꯜꯒꯤ ꯁꯤꯖꯤꯟꯅꯐꯝꯁꯦ ꯑꯐꯕ ꯃꯌꯥꯝ ꯂꯩꯔꯒꯁꯨ ꯑꯃꯥꯡꯕꯁꯨ ꯂꯩ ꯀꯣ꯫ ꯑꯗꯨꯒ ꯃꯔꯨꯑꯣꯏꯅ ꯑꯁꯤꯒꯨꯝꯕ ꯑꯔꯥꯟꯕ ꯈꯣꯡꯆꯠ ꯑꯃꯅ ꯏꯃꯨꯡꯁꯦ ꯇꯨꯝꯅ ꯃꯥꯡꯕ ꯌꯥꯏ ꯍꯥꯏꯕꯁꯦ ꯑꯆꯧꯕ ꯃꯦꯁꯦꯖ ꯑꯃ ꯄꯤ ꯍꯥꯏꯇꯥꯔꯦ꯫ ꯅꯨꯄꯤꯗ ꯄꯤꯕ ꯃꯦꯁꯦꯖ ꯑꯣꯏꯗꯣꯏꯅꯦꯕ꯫ ꯑꯗꯣ ꯑꯩꯈꯣꯏ ꯑꯣꯖꯥꯒꯤ ꯌꯥꯝꯅ ꯕꯤꯒ ꯐꯦꯟꯅꯦꯕꯀꯣ ꯑꯩ ꯏꯁꯥꯃꯛꯁꯨ꯫ Thank you, thank you so much. ꯑꯣꯖꯥꯒꯤ ꯏꯟꯁꯄꯦꯛꯇꯔ ꯇꯌꯥꯏ ꯑꯩꯈꯣꯏ ꯃꯃꯥꯁꯨ ꯂꯦꯞꯇꯕꯤꯗ ꯑꯗꯨꯝ ꯇꯥꯏꯌꯦꯕ꯫ ꯑꯍꯤꯡꯗꯒꯁꯦ ꯑꯗꯨꯝ ꯇꯥꯔꯒ ꯌꯥꯝ ꯅꯨꯡꯉꯥꯏꯖꯩ꯫ ꯉꯁꯤ ꯑꯣꯖꯥꯒ ꯑꯍꯥꯟꯕ ꯎꯅꯖꯕ ꯑꯣꯏꯗꯣꯏꯅꯦ꯫ ꯑꯗꯣ ꯑꯣꯖꯥꯒꯤ ꯀꯩꯅꯣ, ꯀꯩ ꯍꯥꯏꯅꯤ? ꯑꯩꯅ ꯌꯥꯝꯅ ꯉꯥꯎꯖꯕꯒꯤꯀꯣ, ꯑꯣꯖꯥꯒꯤ ꯇꯌꯥꯏꯒꯤ ꯀꯩꯅꯣꯝꯇ ꯇꯧꯕꯤꯌꯨꯅꯦ꯫ ꯇꯌꯥꯏꯒꯤ? ꯄꯨꯂꯤꯁꯀꯤ꯫ ꯇꯌꯥꯏꯒꯤ ꯗꯥꯏꯂꯣꯛ ꯇꯧ ꯍꯥꯏꯔꯗꯤ ꯃꯁꯤꯗꯤ ꯑꯌꯥꯝꯕꯅ ꯀꯣ-ꯑꯦꯛ ꯇꯧꯕ ꯉꯥꯛꯇꯅꯤꯅ꯫ ꯍꯥꯏꯕꯗꯤ ꯑꯩꯅ ꯏꯊꯟꯗꯕꯨꯗꯤ ꯃꯣꯅꯣ ꯑꯣꯏꯅꯕꯨꯗꯤ ꯁꯥꯟꯅꯖꯕ ꯑꯣꯏꯔꯒꯁꯨ ꯍꯥꯏꯇꯥꯔꯦ꯫ ꯇꯧꯕꯗꯣ꯫ ꯑꯗꯨ ꯁꯝꯅ ꯍꯥꯏꯔꯕꯗ ꯁꯦ, "ꯑꯦ, ꯒꯥꯡꯃꯩ, ꯃꯐꯝꯁꯦ ꯅꯤꯡꯊꯤꯅ ꯆꯦꯛ ꯇꯧꯔꯒ ꯌꯦꯡꯉꯨ꯫ ꯃꯐꯝꯁꯤꯗ ꯀꯔꯤ ꯀꯔꯤ ꯂꯩꯒꯦꯗꯨ ꯌꯥꯝꯅ ꯀꯨꯞꯅ ꯌꯦꯡꯒꯗꯕꯅꯤ꯫ ꯐꯅꯤ ꯁꯥꯔ, ꯑꯩ ꯃꯨꯟꯅ ꯌꯦꯡꯖꯒꯦ ꯁꯥꯔ꯫ ꯌꯥꯝ ꯅꯨꯡꯉꯥꯏꯖꯔꯦ ꯑꯣꯖꯥ꯫ ꯑꯗꯨꯒ ꯀ꯭ꯔꯥꯏꯝ ꯔꯤꯄꯣꯔꯠ ꯄꯤꯔꯛꯄ, ꯑꯞꯗꯦꯠ ꯇꯧꯔꯛꯄꯗꯣ, ꯑꯗꯨꯁꯨ ꯌꯥꯝ ꯅꯨꯡꯉꯥꯏꯌꯦ ꯇꯥꯕ꯫ ꯑꯗꯨ ꯃꯇꯨꯡ ꯇꯥꯕꯗꯁꯨ ꯑꯣꯖꯥꯒꯤ ꯕꯤꯒ ꯐꯦꯟ ꯑꯣꯏꯅ ꯑꯗꯨꯝ ꯑꯩꯍꯥꯛꯁꯨ ꯂꯩꯖꯈꯤꯅꯤ꯫ ꯌꯥꯝ ꯅꯨꯡꯉꯥꯏꯖꯔꯦ ꯑꯣꯖꯥ꯫ Thank you, thank you so much. ꯀꯔꯣꯝ ꯅꯥꯀꯟ ꯆꯠꯁꯤꯒꯦ? ꯐꯤꯂꯝ ꯌꯦꯡꯕ ꯂꯣꯏꯔ ꯊꯣꯛꯈ꯭ꯔꯕ ꯉꯥꯛꯇ ꯃꯥꯜꯂꯤ꯫ ꯍꯥꯏ, ꯗꯥ ꯃꯩꯀꯥꯞꯄꯤ꯫ ꯅꯨꯡꯉꯥꯏ꯫ ꯗꯥ ꯃꯩꯀꯥꯞꯄꯤ ꯅꯨꯡꯉꯥꯏꯔꯤꯕꯣ? ꯌꯥꯝ ꯅꯨꯡꯉꯥꯏꯌꯦ꯫ ꯐꯤꯂꯝꯁꯦ ꯌꯦꯡꯕ ꯂꯥꯛꯏꯔꯥ, ꯌꯦꯡꯕ ꯂꯣꯏꯔ ꯊꯣꯛꯂꯛꯏꯔꯥ? ꯌꯦꯡꯕ ꯂꯣꯏꯔ ꯊꯣꯛꯂꯛꯏꯅꯦ꯫ ꯉꯁꯥꯏꯁꯨ ꯏꯟꯇꯔꯚ꯭ꯌꯨ ꯂꯧꯈ꯭ꯔꯕꯅꯦ꯫ ꯑꯃꯨꯛ ꯍꯟꯖꯟ ꯍꯟꯖꯟ ꯂꯧꯋꯦ꯫ ꯂꯧꯗꯣꯏꯅꯦ꯫ ꯐꯤꯂꯝꯒꯤ ꯌꯦꯡ ꯂꯣꯏꯕꯒꯤ ꯐꯤꯂꯝꯁꯦ ꯀꯩ ꯃꯦꯁꯦꯖ ꯄꯤ, ꯀꯩ ꯐꯥꯎꯕꯤ ꯊꯃꯣꯏꯗ, ꯄꯥꯈꯪ ꯑꯃ ꯑꯣꯏꯅ, ꯍꯥꯏꯗꯤ ꯇꯨꯡꯒꯤ ꯗꯥ ꯃꯩꯀꯥꯞꯄꯤꯁꯨ ꯅꯨꯄꯤ ꯑꯉꯥꯡ ꯊꯤꯔꯛꯈꯤꯗꯣꯏꯅꯦꯕ꯫ ꯑꯗꯨꯗ ꯀꯩ ꯐꯥꯎꯕꯤꯒꯦꯗꯣ ꯑꯝꯇ ꯍꯥꯏꯕꯤꯌꯨꯅꯦ꯫ ꯌꯥꯝ ꯅꯨꯡꯉꯥꯏ꯫ ꯕꯂꯥꯗ ꯌꯥꯝ ꯐꯨꯅꯤꯡꯉꯦ꯫ ꯕꯂꯥ ꯌꯥꯝ ꯐꯨꯅꯤꯡꯉꯦ꯫ ꯑꯗꯨꯒ ꯐꯤꯂꯝꯗꯨꯗ ꯕꯂꯥꯒ ꯊꯨꯡꯅ ꯑꯗꯨꯝ ꯈꯥꯏꯅꯔ ꯂꯩꯍꯟꯈꯤꯕꯗꯣ, ꯑꯩꯗꯤ ꯑꯗꯨꯃꯥꯏꯅꯒ ꯑꯦꯟꯗꯤꯡꯒ ꯇꯧꯕꯁꯦ ꯌꯥꯝ ꯅꯨꯡꯉꯥꯏꯖꯕ ꯍꯥꯏꯇꯥꯔꯦꯀꯣ꯫ ꯌꯥꯝ ꯅꯨꯡꯉꯥꯏ ꯑꯗꯨꯃꯥꯏꯅ ꯇꯧꯕꯁꯦ꯫ ꯑꯗꯣ ꯐꯤꯂꯝꯁꯦ ꯅꯨꯡ ꯑꯣꯟꯈ꯭ꯔꯕ ꯊꯃꯣꯏꯗ ꯆꯥꯏꯜ ꯑꯥꯔꯇꯤꯁ ꯃꯌꯥꯝꯁꯨ ꯄꯨꯊꯣꯛꯑꯦꯀꯣ꯫ ꯑꯗꯨꯒ ꯋꯥꯔꯤꯁꯨ ꯇꯣꯞ ꯇꯣꯞꯄꯦ, ꯌꯥꯝꯅ ꯀꯩ ꯂꯥꯛꯇꯣꯏꯅꯣ ꯈꯟꯕꯗꯀꯣ꯫ ꯄꯣꯞ ꯇꯥꯗꯦ ꯍꯥꯏꯇꯥꯔꯦ ꯋꯥꯔꯤꯁꯦ꯫ ꯌꯥꯝ ꯀꯣꯏꯅ ꯑꯩꯈꯣꯏꯒꯤ ꯂꯣꯏꯁꯟꯐꯝ ꯑꯃꯗꯗꯤ ꯇꯛ ꯂꯥꯎꯅ ꯂꯣꯏꯁꯤꯜꯂꯒ ꯌꯥꯝ ꯃꯒꯨꯟ ꯂꯩꯕꯗꯣ ꯑꯗꯨ ꯑꯣꯏ꯫ ꯗꯥ ꯒꯣꯀꯨꯜꯒꯤꯁꯦ ꯗꯥ ꯃꯩꯀꯥꯞꯄꯤꯅ ꯑꯣꯏꯔꯝ ꯇꯥꯔꯗꯤ ꯀꯃꯥꯏꯅ ꯇꯧꯅꯤ? ꯃꯥ ꯇꯧꯔꯤꯗꯣ ꯑꯗꯨꯝ ꯇꯧꯅꯤ, ꯆꯞ ꯃꯥꯟꯅꯩ꯫ ꯑꯩꯈꯣꯏ ꯗꯥꯅꯦ ꯃꯥꯗꯤ꯫ ꯌꯥꯝ ꯅꯨꯡꯉꯥꯏꯔꯦ꯫ ꯌꯥꯝ ꯅꯨꯡꯉꯥꯏꯖꯔꯦ ꯊꯦꯡꯅꯕ꯫ ꯃꯌꯥꯝꯁꯨ ꯐꯤꯂꯝꯁꯤ ꯌꯦꯡꯗꯨꯅ ꯑꯗꯨꯝ ꯀꯃꯥꯏꯅ ꯇꯧꯒꯦꯗꯣ ꯃꯍꯥꯎ ꯑꯗꯨꯝ ꯌꯦꯡꯕꯤꯌꯨ꯫ ꯌꯥꯎꯁꯪꯒꯤ ꯀꯣꯏꯕ ꯆꯠꯂꯣꯏꯗ꯭ꯔꯣ? ꯌꯥꯎꯁꯪ ꯀꯣꯏꯕꯅꯦ ꯊꯣꯛꯂꯛꯏꯁꯦ, ꯌꯥꯎꯁꯪ ꯃꯩ ꯊꯥꯕꯒꯤ꯫ ꯌꯥꯎꯁꯪ ꯃꯩ ꯊꯥꯕꯒꯤ? ꯑꯗꯣ ꯅꯥꯈꯗꯦꯡ ꯅꯤꯕ ꯑꯉꯥꯡ ꯃꯆꯥ ꯃꯆꯥ ꯃꯌꯥꯝ ꯂꯥꯛꯑꯝꯃꯅꯤꯕ ꯍꯧꯖꯤꯛꯁꯦ꯫ ꯑꯗꯣ ꯌꯨꯝꯗ ꯍꯜꯂꯒ ꯀꯗꯥꯏ ꯆꯠꯄꯤꯗꯣꯏꯅꯣ? ꯌꯨꯝꯗ ꯑꯗꯨꯝ ꯍꯟꯈ꯭ꯔꯅꯤ꯫ ꯌꯨꯝꯗ ꯑꯗꯨꯝ ꯍꯟꯈ꯭ꯔꯅꯤ? ꯌꯥꯎꯁꯪꯒꯤ ꯑꯣꯏꯕ, ꯍꯥꯏꯗꯤ, ꯑꯩꯈꯣꯏ ꯀꯨꯝꯍꯩ ꯍꯔꯥꯎ ꯊꯥꯕꯜ ꯆꯣꯡꯕꯁꯨ ꯌꯥꯗ꯭ꯔꯦꯗꯅ꯫ ꯑꯗꯨꯅ ꯁꯨꯝ ꯗꯦꯠ ꯅꯨꯡꯒꯗꯤ ꯆꯠꯂꯣꯏꯗꯕ꯭ꯔꯥꯕ? ꯑꯗꯨꯒꯤꯗꯤ ꯈꯤꯇꯪ ꯄ꯭ꯔꯥꯏꯚꯦꯠ ꯑꯣꯏꯔꯁꯦ꯫ ꯑꯣ꯫ ꯋꯥꯔꯤꯁꯦ꯫ ꯌꯥꯔꯦ, ꯌꯥꯔꯦ꯫ Thank you, thank you. ꯌꯥꯝ ꯅꯨꯡꯉꯥꯏꯖꯔꯦ꯫ ꯀꯅꯥꯗ? ꯌꯦꯡꯉꯒ ꯊꯣꯛꯂꯛꯈ꯭ꯔꯕꯒꯩ ꯉꯥꯛꯇ ꯃꯥꯜꯂꯦꯕ꯫ ꯆꯠꯈ꯭ꯔ ꯃꯥꯜꯂꯦ ꯂꯣꯏꯅ꯫ ꯂꯣꯏꯅ ꯆꯠꯈ꯭ꯔ ꯃꯥꯜꯂꯦ꯫ ꯍꯥꯏꯗꯤ ꯕꯥꯕꯣꯛꯈꯩꯁꯤ ꯌꯦꯡꯉꯣ꯫ ꯕꯥꯕꯣꯛꯁꯤ ꯂꯩ, ꯊꯣꯛꯂꯛꯏꯅꯦ꯫ ꯉꯁꯥꯏ꯫ ꯂꯧꯁꯤꯔꯥ? ꯏꯆꯦ ꯃꯥ ꯑꯝꯇ ꯉꯥꯏꯕꯤꯈꯣ꯫ ꯉꯁꯥꯏ ꯎꯅꯖꯒꯦ ꯇꯧꯔꯒ ꯎꯅꯕ ꯐꯪꯍꯧꯗ꯭ꯔꯦ꯫ ꯑꯩꯈꯣꯏ, ꯑꯩꯒꯗꯤ ꯊꯦꯡꯅꯖꯍꯧꯗ꯭ꯔꯦ꯫ ꯍꯣꯏ, ꯍꯣꯏ, ꯍꯣꯏ꯫ ꯑꯗꯣ ꯏꯆꯦꯁꯦ ꯐꯤꯂꯝꯒꯤ ꯁ꯭ꯀ꯭ꯔꯤꯟꯗ ꯇꯥꯔꯛꯄ ꯀꯥꯟꯗ ꯑꯦꯛꯇꯤꯡ ꯇꯧꯕꯁꯦ ꯈꯨꯃꯥꯟ ꯑꯃ ꯇꯧꯋꯦꯕꯀꯣ꯫ ꯑꯁꯦꯡꯕꯒꯤꯔꯣ? ꯑꯁꯦꯡꯕꯩ ꯃꯥꯜꯂꯦ꯫ ꯉꯁꯥꯏ ꯃꯤꯠꯀ ꯇꯧꯕꯗꯣ, ꯑꯗꯨ ꯌꯥꯝ ꯃꯥꯜꯂꯦꯕ꯫ ꯑꯗꯣ ꯏꯆꯦꯒꯤ ꯏꯟꯇ꯭ꯔꯣꯗ꯭ꯌꯨꯁ ꯍꯥꯏꯐꯦꯠꯇ ꯇꯧꯕꯤꯌꯨꯅꯦ꯫ ꯍꯣꯏ, ꯑꯩꯁꯦ ꯀꯩꯅꯣꯅꯦ, ꯄꯨꯟꯁꯤꯒꯤ ꯑꯍꯥꯟꯕ ꯑꯣꯏꯅ ꯍꯥꯏꯇꯥꯔꯦꯀꯣ, ꯐꯤꯂꯝ ꯍꯥꯏꯕꯁꯦ ꯀꯩꯅꯣ ꯑꯩ ꯁꯨꯛꯈꯪ ꯈꯪꯖꯗꯦꯕ꯫ ꯑꯗꯣ ꯑꯩꯈꯣꯏꯒꯤ ꯂꯩꯀꯥꯏꯗ ꯂꯩꯕꯅꯦ ꯁꯟꯖꯤꯠꯁꯦꯀꯣ, ꯄ꯭ꯔꯣꯗ꯭ꯌꯨꯁꯔ ꯑꯣꯏꯔꯤꯁꯦ꯫ ꯃꯥꯅ "ꯏꯇꯩꯃ ꯁꯨꯃꯥꯏꯅ ꯁꯤꯟ ꯑꯃꯇꯪ ꯍꯥꯞꯄꯤꯌꯣꯅꯅꯦ" ꯌꯥꯝ ꯋꯥꯅꯗꯤ ꯍꯥꯞꯈꯤꯕꯅꯦ꯫ ꯑꯗꯣ ꯉꯁꯤꯁꯤꯗ ꯇꯥꯔꯀꯥꯟꯗ ꯌꯥꯝ ꯐꯠꯇꯕꯤ ꯃꯥꯟꯕꯗꯣ꯫ ꯑꯧ, ꯌꯥꯝ ꯃꯥꯜꯂꯦ꯫ ꯌꯥꯝ ꯃꯩꯔꯥ ꯄꯥꯏꯕꯤ ꯌꯥꯝ ꯃꯥꯜꯂꯦꯕ꯫ ꯃꯊꯪꯒꯤ ꯁꯤꯟꯗꯁꯨ ꯃꯣꯏ ꯍꯥꯏꯁꯦ ꯕꯦꯛꯀꯤ ꯔꯣꯜ ꯑꯣꯏꯅ ꯌꯥꯎꯕꯤꯌꯨ ꯁꯤꯅꯦꯕꯀꯣ꯫ ꯑꯗꯣ ꯑꯩꯁꯨ ꯈꯪꯗꯦ ꯀꯩ ꯍꯥꯏꯗꯣꯏꯅꯣ, ꯀꯩ ꯍꯥꯏꯗꯣꯏꯅꯣ ꯈꯪꯗꯦ꯫ ꯌꯥꯝꯅ ꯑꯍꯥꯟꯕ ꯑꯣꯏꯔꯁꯨ ꯊꯣꯛꯂꯛꯄ ꯃꯇꯝꯗ ꯌꯥꯝꯅ ꯐꯖꯕ, ꯍꯥꯏꯕꯗꯤ ꯑꯦꯛꯇꯤꯡ ꯇꯧꯕꯗꯣ ꯌꯥꯝ ꯊꯤꯅ ꯃꯥꯜꯂꯦꯕꯀꯣ꯫ ꯑꯣ, ꯃꯌꯥꯝꯅ ꯄꯨꯡꯊꯥ ꯊꯥꯒꯠꯄꯤꯕꯅꯦ꯫ ꯑꯗꯨꯕꯨꯗꯤ ꯑꯩꯕꯨꯗꯤ ꯈꯪꯖꯗꯦꯀꯣ꯫ ꯃꯇꯨꯡꯗꯁꯨ ꯏꯆꯦ ꯇꯧꯕꯤꯔꯛꯈꯣ꯫ ꯍꯣꯏ, ꯍꯣꯏ, ꯍꯣꯏ꯫ ꯊꯣꯛꯄꯤꯔꯛꯈꯣ꯫ ꯑꯃꯨꯛ ꯑꯩꯈꯣꯏ ꯁꯨꯃꯥꯏꯅ ꯑꯃꯨꯛ ꯊꯦꯡꯅꯈꯤꯁꯦ꯫ ꯍꯣꯏ, ꯍꯣꯏ, ꯏꯆꯦ꯫ ꯊꯦꯡꯅꯁꯤ꯫ ꯌꯥꯝ ꯅꯨꯡꯉꯥꯏꯖꯔꯦ꯫ Thank you. ꯑꯁꯥꯏꯗ ꯆꯪꯉꯣ꯫ ꯍꯥꯏ꯫ ꯍꯥꯏ꯫ ꯗꯥ ꯄꯣꯏꯔꯩ꯫ ꯍꯥꯏ, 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 ꯍꯥꯏ꯫ ꯅꯨꯡꯉꯥꯏꯔꯤꯕꯣ? ꯅꯨꯡꯉꯥꯏꯔꯤ꯫ ꯀꯨꯏꯔꯦ, ꯀꯨꯏꯔꯦ ꯀꯨꯏꯔꯦ ꯎꯗꯕ꯫ ꯆꯍꯤ 7-8 ꯁꯨꯔꯝꯃꯅꯤꯀꯣ? ꯑꯗꯨꯃꯥꯏꯅ ꯁꯨꯔꯦꯀꯣ? ꯀꯨꯏꯔꯦ꯫ ꯀꯩꯅꯣ, ꯑꯍꯣꯡꯕ ꯂꯩꯔꯝꯗ꯭ꯔꯤ ꯑꯗꯨꯝ꯫ ꯌꯦꯁ, ꯈꯤꯇꯪ ꯃꯦꯆ꯭ꯌꯣꯔ ꯑꯣꯏꯔꯝꯃꯦ ꯀꯥꯏꯗꯣ꯫ ꯑꯗꯣ ꯉꯁꯤꯒꯤ ꯃ꯭ꯌꯨꯖꯤꯛ ꯗꯤꯔꯦꯛꯇꯔ ꯑꯣꯏꯕꯁꯦ ꯗꯥ ꯄꯣꯏꯔꯩꯅ ꯑꯣꯏꯀꯣ꯫ ꯑꯩ ꯃꯊꯛꯇꯩ ꯎꯖꯩꯌꯦꯕ, ꯕꯦꯜꯀꯣꯅꯤꯗꯒꯤ꯫ ꯑꯗꯣ ꯐꯤꯂꯝꯁꯦ ꯑꯩꯈꯣꯏ ꯁꯤ ꯂꯥꯏꯚ ꯊꯥꯏꯁꯦ ꯀ꯭ꯋꯥꯀꯩꯊꯦꯜ, ꯑꯩꯈꯣꯏꯒꯤ ꯀ꯭ꯋꯥꯀꯩꯊꯦꯜ 360ꯒꯤ ꯂꯥꯏꯚꯅꯦꯕ꯫ Okay, okay, okay. ꯃꯌꯥꯝꯅꯁꯨ ꯍꯦꯟꯅ ꯈꯪꯕꯤꯔꯝꯃꯅꯤ, ꯑꯩꯈꯣꯏꯒꯤ ꯏꯁꯩꯗ ꯊꯣꯏꯗꯣꯛ ꯍꯦꯟꯗꯣꯛꯅ ꯐꯥꯎꯔꯕ ꯄꯣꯏꯔꯩ ꯊꯣꯛꯆꯣꯝ ꯍꯥꯏꯈ꯭ꯔꯗꯤ꯫ Thank you, thank you. ꯑꯗꯣ ꯐꯤꯂꯝꯁꯦ ꯌꯥꯝ ꯅꯨꯡꯉꯥꯏꯕ꯭ꯔꯥ? ꯁꯤꯅꯦꯃꯥꯁꯦ ꯌꯥꯝꯅ ꯇꯞꯅ ꯆꯠꯂꯒ ꯅꯨꯡꯁꯤꯕ ꯍꯥꯏꯇꯥꯔꯦꯀꯣ꯫ ꯑꯩꯈꯣꯏꯒꯤ ꯅꯨꯡꯉꯥꯏꯕ ꯁꯤꯅꯦꯃꯥ ꯍꯥꯏꯗꯤ ꯌꯥꯗꯦ꯫ ꯅꯨꯡꯉꯥꯏꯕ ꯃꯤꯟꯁ ꯅꯨꯡꯉꯥꯏꯕꯗꯤ, ꯊꯋꯥꯏ ꯋꯥꯏꯑꯦꯕ꯫ ꯋꯥꯏ꯫ ꯑꯩꯈꯣꯏ ꯍꯦꯄꯤ ꯑꯦꯟꯗꯤꯡ ꯑꯣꯏꯗꯦꯕꯀꯣ꯫ ꯑꯣꯏꯗꯦ꯫ ꯑꯗꯨꯒ ꯑꯩꯈꯣꯏꯒꯤ ꯃꯆꯥ ꯑꯅꯤꯅ ꯋꯥꯕꯗꯣ, ꯑꯗꯨꯗ ꯑꯗꯨꯝ ꯋꯥꯔꯒ ꯑꯗꯨꯝ ꯂꯩꯕ ꯍꯥꯏꯇꯥꯔꯦ꯫ ꯑꯗꯨꯒ ꯅꯨꯡꯉꯥꯏ ꯍꯥꯏꯇꯥꯃꯤꯅꯦꯀꯣ, ꯁꯤꯅꯦꯃꯥꯗꯤ ꯑꯗꯨꯃꯥꯏꯅ ꯇꯧꯋꯦ꯫ ꯁꯤꯅꯦꯃꯥꯗꯤ ꯅꯨꯡꯉꯥꯏ ꯍꯥꯏꯇꯥꯕ꯫ ꯑꯗꯣ ꯀꯩꯅꯣ ꯑꯣꯏꯕ, ꯐꯦꯃꯤꯂꯤꯒꯤ ꯑꯣꯏꯔꯒꯀꯣ, ꯃꯥꯅꯦ, ꯃꯥꯅꯦ꯫ ꯍꯧꯖꯤꯛꯀꯥꯟꯒꯤ ꯅꯨꯄꯤꯈꯩꯁꯤꯗ ꯃꯥꯅꯦ꯫ ꯃꯦꯁꯦꯖ ꯄꯤꯕ ꯐꯤꯂꯝ ꯑꯣꯏꯌꯦꯕ꯫ ꯃꯥꯅꯦ꯫ ꯑꯗꯨ ꯑꯩꯁꯨ ꯂꯣꯏꯔꯝꯗꯥꯏꯗꯤ ꯌꯦꯡꯍꯧꯗ꯭ꯔꯦ, ꯂꯣꯏꯔꯝꯗꯥꯏꯗꯣ ꯈꯤꯇꯪ ꯍꯥꯏꯕꯤꯔꯝꯃꯨ꯫ ꯂꯣꯏꯔꯝꯗꯥꯏꯁꯦ ꯁꯨꯃꯥꯏꯅ ꯇꯧꯕꯅꯤꯗ꯫ ꯍꯦꯔꯣꯏꯟꯁꯦ ꯑꯩꯈꯣꯏꯒꯤ ꯅꯨꯄꯥ ꯑꯇꯣꯞꯄꯗ ꯄꯨꯖꯈ꯭ꯔꯦꯀꯣ꯫ ꯃꯥꯁꯦ ꯑꯍꯥꯟꯕꯗ ꯑꯦꯛꯁꯀ꯭ꯌꯨꯁ ꯇꯧꯋꯦꯕ ꯒꯣꯀꯨꯜꯁꯤꯅꯀꯣ, ꯍꯦꯔꯣꯁꯤꯅ꯫ ꯑꯅꯤꯔꯛ ꯁꯨꯕꯗꯨꯗꯗꯤ ꯃꯥꯁꯦ ꯑꯦꯛꯁꯀ꯭ꯌꯨꯁ ꯇꯧꯕ ꯉꯝꯗ꯭ꯔꯦ꯫ ꯐꯥꯔꯦ, ꯀꯥꯗꯨꯗꯒꯤ ꯃꯥꯒꯤ ꯂꯣꯟꯅ ꯂꯩꯔꯝꯕ ꯀꯩꯅꯣꯗꯣ ꯍꯥꯏꯇꯥꯔꯦ꯫ ꯑꯗꯨꯗꯒꯤꯗꯤ ꯇꯥꯟꯊꯣꯛꯈ꯭ꯔꯦ꯫ ꯑꯗꯨ ꯃꯇꯨꯡꯗ ꯃꯥꯅ ꯃꯆꯥꯗꯣ, ꯍꯦꯔꯣꯗꯨꯅ ꯃꯆꯥ ꯑꯅꯤꯗꯣ, ꯅꯨꯄꯥꯗꯨꯒ ꯅꯨꯄꯤꯗꯨꯒ ꯃꯤ ꯑꯣꯏꯅꯕ ꯁꯦꯝꯃꯛꯄꯗꯣ꯫ ꯑꯗꯣ ꯃꯤ ꯑꯃꯃꯝꯗꯤ ꯑꯣꯏꯔꯦꯅ ꯑꯗꯨꯃꯥꯏꯅ ꯇꯧꯔꯒ꯫ ꯑꯗꯣ ꯗꯥ ꯄꯣꯏꯔꯩꯁꯦ ꯅꯨꯄꯥ ꯑꯃ ꯑꯣꯏꯅꯀꯣ, ꯅꯨꯄꯤꯅ ꯑꯗꯨꯃꯥꯏꯅ ꯇꯧꯕꯗꯣ ꯅꯨꯄꯥ ꯈꯨꯗꯤꯡꯃꯛꯇꯤ ꯁꯨꯡꯌꯥ ꯌꯥꯅꯤꯡꯉꯣꯏꯗꯣꯏꯅꯦꯕ꯫ ꯑꯗꯣ ꯑꯦꯛꯁꯀ꯭ꯌꯨꯁ ꯇꯧꯔꯛꯄꯗ ꯂꯧꯁꯟꯕꯤꯕ ꯉꯝꯒꯗ꯭ꯔꯥ? ꯊꯥꯖꯗꯦ꯫ ꯊꯃꯣꯏ ꯁꯦꯡꯅ꯫ ꯊꯥꯖꯗꯦꯗꯤ ꯑꯍꯥꯟꯕ ꯐꯥꯎꯗꯤ ꯌꯥꯏꯑꯕ ꯍꯧꯖꯤꯛ ꯇꯧꯔꯝꯃꯤꯗꯣ꯫ ꯑꯅꯤꯁꯨꯕꯗ ꯑꯗꯨꯃꯥꯏꯅ ꯇꯧꯕꯗꯨꯗꯤ ꯊꯥꯖꯗꯦ ꯍꯥꯏꯇꯥꯔꯦ꯫ ꯑꯗꯨꯅ ꯐꯤꯂꯝꯗꯨꯒꯤ ꯇꯥꯏꯇꯜꯁꯨ ꯅꯨꯡ ꯑꯣꯟꯈ꯭ꯔꯕ ꯊꯃꯣꯏ ꯍꯥꯏꯁꯦ꯫ ꯅꯨꯡ ꯑꯣꯟꯈ꯭ꯔꯕ ꯊꯃꯣꯏ꯫ ꯒꯣꯀꯨꯜꯅ ꯑꯣꯟꯕꯅꯦꯕ ꯅꯨꯡ ꯑꯣꯟꯈ꯭ꯔꯕ ꯊꯃꯣꯏꯁꯦ꯫ ꯑꯗꯨꯗꯤ ꯀꯩꯒꯨꯝꯕ ꯅꯨꯄꯥ ꯑꯃ ꯍꯦꯛꯇ ꯊꯦꯡꯅꯔꯁꯨ ꯅꯨꯄꯥꯗꯣ ꯅꯨꯡ ꯑꯗꯨꯝ ꯑꯣꯟꯒꯅꯤꯀꯣ꯫ ꯃꯥꯅꯦ, ꯃꯥꯅꯦ꯫ ꯍꯟꯖꯟ ꯍꯟꯖꯟ ꯔꯤꯄꯤꯇꯦꯗꯂꯤꯅꯦꯕ ꯃꯥ ꯇꯧꯔꯤꯗꯣ꯫ ꯑꯃꯨꯛꯇꯪ ꯈꯛꯇ ꯅꯠꯇꯦ ꯍꯥꯏꯕ꯫ ꯑꯗꯨꯗꯨꯒꯤ ꯍꯥꯏꯇꯥꯔꯦ꯫ ꯌꯥꯝ ꯅꯨꯡꯉꯥꯏꯖꯔꯦ ꯗꯥ ꯄꯣꯏꯔꯩ ꯊꯣꯛꯆꯣꯝꯒ ꯊꯦꯡꯅꯗꯅ ꯀꯨꯏꯔꯕꯒꯤ ꯇꯨꯡꯗ ꯋꯥꯔꯤ ꯋꯥꯇꯥꯏ ꯁꯥꯟꯅꯕ ꯐꯪꯖꯕ꯫ ꯍꯣꯏ, ꯍꯣꯏ꯫ ꯑꯩ ꯌꯥꯝ ꯅꯨꯡꯉꯥꯏꯖꯔꯦ꯫ Thank you, thank you. ꯑꯁ꯭ꯋꯥꯏꯗ꯫ ꯑꯁꯤ ꯆꯪꯉꯨꯁꯤꯔꯥ? ꯑꯁꯤ ꯆꯪꯉꯨꯁꯤꯔꯥ? ꯃꯥꯒꯤ ꯑꯃ ꯀꯀꯥ ꯁꯥꯕꯗꯣ ꯆꯠꯈ꯭ꯔ ꯃꯥꯜꯂꯦ꯫ ꯃꯅꯤꯡꯗ ꯌꯥꯎꯔꯛꯄ꯫ ꯃꯅꯤꯡꯗ ꯃꯣꯏ ꯀꯦꯃꯦꯔꯥ ꯑꯃ ꯀꯥꯞꯄꯤ ꯃꯥꯜꯂꯦ꯫ ꯍꯥꯏ, ꯕꯦꯕꯤ ꯄ꯭ꯔꯤꯟꯁꯦꯁ꯫ ꯅꯪꯒꯤ ꯃꯤꯡ ꯀꯩ ꯀꯧꯏ? ꯃꯤꯁꯅꯥ ꯂꯥꯏꯁ꯭ꯔꯝ꯫ ꯃꯤꯁꯅꯥ ꯂꯥꯏꯁ꯭ꯔꯝ꯫ ꯅꯪꯒꯤ ꯀꯩꯅꯣꯁꯦ, ꯒꯥꯎꯟꯁꯦ ꯌꯥꯝ ꯐꯖꯩꯌꯦ꯫ ꯅꯪ ꯀ꯭ꯂꯥꯁ ꯀꯌꯥ ꯀꯥꯔꯒꯦ? 3꯫ 3꯫ ꯀꯩ ꯂꯝꯗꯩꯅꯣ? ꯋꯥꯡꯈꯩ ꯊꯝꯕꯥꯜꯈꯣꯡꯗꯒꯤ꯫ ꯃꯃꯥ ꯄꯄꯥꯒ ꯂꯥꯛꯄ꯭ꯔꯥ? ꯅꯨꯡ ꯑꯣꯟꯈ꯭ꯔꯕ ꯊꯃꯣꯏꯁꯤꯒꯤ ꯆꯥꯏꯜ ꯑꯥꯔꯇꯤꯁ ꯑꯣꯏꯔꯤꯕ ꯆꯦ ꯕꯂꯥꯒꯤ ꯃꯆꯥꯅꯨꯄꯤ ꯁꯥꯕꯗꯨꯅꯦ꯫ ꯃꯁꯛꯁꯦ ꯈꯤꯇꯪ ꯖꯨꯝ ꯇꯧꯁꯜꯂꯝꯕꯤꯌꯨꯅꯦ꯫ ꯃꯌꯥꯝ ꯐꯤꯂꯝꯁꯦ ꯃꯇꯨꯡꯗꯁꯨ ꯃꯌꯥꯝ ꯌꯦꯡꯕ ꯂꯥꯛꯄꯤꯌꯣ ꯍꯥꯏꯕꯤꯌꯣ꯫ ꯃꯌꯥꯝ ꯐꯤꯂꯝꯁꯦ ꯃꯇꯨꯡꯗꯁꯨ ꯌꯦꯡꯕ ꯂꯥꯛꯄꯤꯌꯣ꯫ Thank you. ꯗꯥ ꯑꯥꯏꯕꯤ꯫ ꯑꯩꯈꯣꯏ ꯀ꯭ꯋꯥꯀꯩꯊꯦꯜ 360 ꯂꯥꯏꯚ ꯍꯥꯏꯅꯦ꯫ ꯀ꯭ꯋꯥꯀꯩꯊꯦꯜꯒꯤ? ꯀ꯭ꯋꯥꯀꯩꯊꯦꯜꯒꯤ 360ꯒꯤ꯫ ꯍꯜꯂꯣ꯫ ꯐꯤꯂꯝꯁꯦ ꯅꯨꯡ ꯑꯣꯟꯈ꯭ꯔꯕ ꯊꯃꯣꯏꯁꯦ, ꯀꯩꯅꯣ ꯇꯧꯋꯦ, ꯌꯦꯡꯕ ꯃꯇꯝꯗ ꯂꯥꯎꯔꯛꯄꯁꯨ ꯍꯥꯏꯐꯦꯠ ꯇꯥꯏꯌꯦꯕꯀꯣ꯫ ꯀꯩ, ꯍꯥꯏꯗꯤ ꯐꯤꯂꯝꯁꯦ ꯌꯦꯡꯕꯗ ꯀꯩ ꯐꯥꯎꯕꯤꯒꯦ? ꯐꯤꯂꯝꯁꯦ ꯌꯥꯝ ꯅꯨꯡꯉꯥꯏꯕ ꯐꯤꯂꯝ ꯑꯃꯅꯤ ꯍꯥꯏꯇꯥꯔꯦ꯫ ꯑꯩ ꯀꯨꯏꯔꯕꯩ ꯇꯨꯡꯗ ꯏꯌꯥꯝꯕ ꯁꯨꯖꯤꯠ ꯈꯨꯃꯟꯒ ꯊꯦꯡꯅꯖꯕꯅꯤ꯫ ꯑꯗꯣ ꯏꯌꯥꯝꯕ ꯁꯨꯖꯤꯠ ꯈꯨꯃꯟꯅ ꯏꯟꯚꯥꯏꯠ ꯇꯧꯕꯤꯔꯛꯄꯗꯒꯤ ꯐꯤꯂꯝꯁꯤ ꯌꯦꯡꯕ ꯂꯥꯛꯆꯕꯅꯤ꯫ ꯐꯤꯂꯝꯁꯦ ꯑꯗꯨꯛꯀꯤ ꯃꯇꯤꯛ ꯐꯖꯕ ꯐꯤꯂꯝ ꯑꯃ ꯑꯣꯏꯔꯝꯃꯦ ꯍꯥꯏꯇꯥꯔꯦ꯫ ꯑꯩꯈꯣꯏꯒꯤ ꯐꯦꯃꯤꯂꯤ ꯄꯨꯟꯅ ꯌꯦꯡꯃꯤꯟꯅꯕ ꯌꯥꯕ, ꯃꯤꯄꯨꯝ ꯈꯨꯗꯤꯡꯃꯛꯅ ꯌꯦꯡꯃꯤꯟꯅꯕ ꯌꯥꯕ, ꯑꯗꯒꯤ ꯑꯩꯈꯣꯏꯒꯤ ꯁꯣꯁꯥꯏꯇꯤꯁꯤꯗ ꯍꯧꯖꯤꯛ ꯍꯧꯖꯤꯛ ꯌꯥꯝ ꯇꯠꯇꯅ ꯊꯣꯛꯏꯕ ꯀ꯭ꯔꯥꯏꯝ ꯀꯣ, ꯑꯗꯨꯝ ꯊꯣꯛꯏ ꯁꯤꯒꯤ ꯀ꯭ꯔꯥꯏꯝꯁꯦ꯫ ꯑꯗꯣ ꯃꯌꯥꯝꯗꯁꯨ ꯑꯦꯋꯦꯔꯅꯦꯁ ꯑꯣꯏꯅ ꯑꯁꯤꯒꯨꯝꯕ ꯀꯌꯥ ꯂꯩ ꯍꯥꯏꯕꯁꯤ ꯇꯥꯛꯏꯕ ꯐꯤꯂꯝ ꯑꯃꯅꯤ꯫ ꯃꯗꯨ ꯃꯁꯤ ꯃꯤꯄꯨꯝ ꯈꯨꯗꯤꯡꯃꯛꯅ ꯌꯦꯡꯕꯤꯌꯨ ꯍꯥꯏꯖꯅꯤꯡꯉꯤ꯫ ꯌꯥꯝ ꯅꯨꯡꯉꯥꯏꯖꯔꯦ ꯗꯗꯥꯒ ꯊꯦꯡꯅꯔꯒ ꯁꯨꯃꯥꯏꯅ ꯋꯥꯔꯤ ꯋꯥꯇꯥꯏ ꯁꯥꯟꯅꯕ꯫ ꯃꯣꯏ ꯁꯤ ꯂꯧꯁꯤꯔꯣ? ꯄꯥꯔꯇꯤꯁꯦ꯫ ꯑꯁꯤ ꯀꯩꯅꯣ, ꯊꯣꯛꯈ꯭ꯔꯦ꯫ ꯆꯦ꯫ ꯁꯣꯝꯗ ꯂꯩꯌꯨ꯫ ꯑꯩꯈꯣꯏ ꯀ꯭ꯋꯥꯀꯩꯊꯦꯜ 360ꯗ ꯂꯥꯏꯚ ꯊꯥꯖꯩꯅꯦ꯫ ꯆꯦꯒꯤ ꯃꯤꯡ ꯑꯝꯇ ꯍꯥꯏꯕꯤꯌꯣ꯫ ꯑꯩꯒꯤ ꯃꯤꯡ ꯎꯁꯥ꯫ ꯑꯗꯣ ꯂꯩꯐꯝ? ꯑꯩꯒꯤ ꯂꯩꯐꯝꯁꯦ ꯉꯥꯏꯈꯣꯡ, ꯕꯤꯁꯦꯟꯄꯨꯔ ꯉꯥꯏꯈꯣꯡ꯫ ꯅꯨꯡ ꯑꯣꯟꯈ꯭ꯔꯕ ꯊꯃꯣꯏꯁꯤꯗ ꯆꯦꯁꯦ ꯗꯣꯛꯇꯔ ꯑꯃ ꯁꯥꯕꯒꯤ ꯁꯛꯇꯝ ꯂꯥꯡꯉꯤꯀꯣ꯫ ꯑꯗꯨ ꯉꯁꯥꯏ ꯂꯥꯛꯄꯗꯤ ꯊꯦꯡꯅꯖꯍꯧꯗ꯭ꯔꯦ꯫ ꯑꯗꯨ ꯅꯨꯄꯤ ꯑꯃ ꯑꯣꯏꯅ ꯐꯤꯂꯝꯁꯤꯗ ꯀꯩ, ꯍꯥꯏꯕꯗꯤ ꯀꯩ ꯃꯦꯁꯦꯖ ꯄꯤꯖꯅꯤꯡꯉꯤ, ꯑꯝꯇ ꯍꯥꯏꯕꯤꯌꯨ꯫ ꯌꯥꯝ ꯊꯤ ꯐꯖꯩꯌꯦ, ꯍꯥꯏꯗꯤ ꯃꯦꯁꯦꯖ ꯍꯥꯏꯕꯨ ꯌꯥꯝ ꯊꯤ ꯑꯔꯣꯏꯕꯤꯗ ꯄꯤꯔꯦ ꯍꯥꯏꯇꯥꯔꯦꯀꯣ꯫ ꯁꯤ ꯐꯤꯂꯝꯁꯦ ꯑꯗꯨꯝ ꯃꯌꯥꯝꯅ ꯌꯦꯡꯉꯒꯁꯨ ꯍꯦꯟꯅ ꯈꯪꯅꯤꯕ꯫ ꯑꯗꯨꯝ ꯍꯥꯏꯗꯤ ꯍꯧꯖꯤꯛ ꯍꯧꯖꯤꯛ ꯑꯁꯦꯡꯕꯗ ꯔꯤꯌꯦꯜ ꯑꯣꯏꯅ ꯊꯣꯛꯏꯕ ꯊꯧꯗꯣꯛꯃꯛꯅꯦꯕ꯫ ꯑꯗꯣ ꯐꯤꯂꯝꯁꯦ ꯌꯦꯡꯕꯤꯔꯒ ꯃꯌꯥꯝ ꯂꯥꯛꯇꯕ ꯃꯌꯥꯝꯁꯨ ꯂꯥꯛꯄꯤꯔꯣ, ꯌꯦꯡꯕ ꯂꯥꯛꯄꯤꯔꯒ ꯍꯥꯏꯕꯗꯤ ꯑꯗꯨꯝ ꯈꯪꯉꯅꯤ ꯍꯥꯏꯇꯥꯔꯦ꯫ ꯌꯦꯡꯉ ꯈꯪꯉꯅꯤ꯫ ꯌꯥꯝ ꯅꯨꯡꯉꯥꯏꯖꯔꯦ, thank you ꯆꯦ꯫ ꯑꯌꯥꯝꯕ ꯑꯇꯩ ꯂꯣꯏ ꯆꯪꯈ꯭ꯔ ꯃꯥꯜꯂꯦꯀꯣ꯫ ꯆꯪꯈ꯭ꯔꯦ꯫ ꯁꯣꯝ ꯅꯥꯀꯟꯗ ꯂꯥꯏꯚ ꯂꯧꯔꯤ ꯀꯥꯟꯁꯤꯗ꯫ ꯄꯨꯔꯛꯑꯣ ꯍꯥꯏꯔꯒ ꯑꯩꯈꯣꯏ ꯁꯤꯁꯦ꯫ ꯅꯣꯏꯕꯥꯅꯤꯅ ꯍꯧꯖꯤꯛꯐꯥꯎ ꯌꯦꯡꯗ꯭ꯔꯤꯁꯦ ꯀꯔꯤ? ꯅꯣꯏꯕꯥꯅꯤ ꯌꯦꯡꯉꯣꯗꯅ꯫ ꯆꯪꯉꯣ꯫ ꯌꯦꯡꯅꯤꯡꯗ꯭ꯔꯕ? ꯌꯦꯡꯗꯤ ꯌꯦꯡꯅꯤꯡꯉꯦ ꯃꯣꯏꯔꯥꯡ ꯕꯕꯥꯗ꯫ ꯀꯣꯛ ꯆꯤꯛꯑꯦ, ꯃꯁꯥ ꯉꯝꯗꯦ꯫ ꯃꯥ, ꯀꯅꯥꯅꯣ? ꯈꯪꯗꯦ꯫ ꯃꯣꯏ ꯑꯇꯩ ꯂꯣꯏ ꯌꯦꯡꯈ꯭ꯔ ꯃꯥꯜꯂꯦ꯫ ꯌꯦꯡꯕ ꯂꯣꯏ ꯆꯪꯈ꯭ꯔꯦ꯫ ꯉꯁꯥꯏ ꯗꯤꯔꯦꯛꯇꯔꯁꯤꯗꯤ ꯂꯧꯈ꯭ꯔꯗꯥꯏ? ꯅꯝꯈ꯭ꯔꯦ ꯉꯁꯥꯏꯅ꯫ ꯅꯣꯏꯗꯤ ꯌꯦꯡꯉꯨꯔꯕ ꯉꯥꯛꯇ ꯅꯠꯇ꯭ꯔꯣ? ꯑꯁꯤꯒꯤ ꯃꯣꯃꯦꯟꯇꯣ ꯄꯥꯏꯔꯤꯁꯦ ꯃꯣꯏ ꯀꯩꯅꯣ ꯅꯠꯇ꯭ꯔꯣ? ꯃꯥꯅꯦ꯫ ꯆꯦ ꯗꯥꯏꯅꯥꯗꯤ ꯂꯧꯁꯤ ꯂꯥꯛꯑꯣ꯫ ꯍꯥꯏ, ꯆꯦ ꯗꯥꯏꯅꯥ, ꯍꯥꯏ꯫ ꯍꯥꯏ꯫ ꯏꯆꯦꯁꯦ ꯂꯩꯀꯥꯏ ꯅꯛꯅ ꯂꯩꯅꯔꯁꯨ ꯁꯨꯡꯎ ꯍꯦꯛ ꯎꯅꯗꯦ꯫ ꯍꯣꯏ, ꯎꯅꯗ꯭ꯔꯦ꯫ ꯍꯧꯖꯤꯛꯇ ꯑꯩ ꯀꯩꯅꯣ ꯁ꯭ꯇꯦꯖꯇ ꯊꯣꯛꯂꯛꯑꯀꯥꯟꯗ ꯎꯏꯅꯦ꯫ ꯍꯣꯏ꯫ ꯏꯆꯦ, ꯏꯟꯇ꯭ꯔꯣꯗ꯭ꯌꯨꯁ ꯍꯥꯏꯐꯦꯠ ꯇꯧꯕꯤꯌꯨꯅꯦ꯫ ꯀ꯭ꯋꯥꯀꯩꯊꯦꯜ 360 ꯂꯥꯏꯚ ꯊꯥꯏꯅꯦ꯫ ꯑꯣ, ꯀ꯭ꯋꯥꯀꯩꯊꯦꯜꯒꯤ? ꯑꯣ, thank you, thank you. ꯑꯩꯁꯦ ꯀ꯭ꯋꯥꯀꯩꯊꯦꯜ ꯍꯩꯅꯧ ꯈꯣꯟꯅꯦꯡꯕꯤ ꯂꯥꯏꯅꯨꯡ ꯁꯥꯕ ꯃꯅꯥꯛꯇꯩꯅꯤꯀꯣ꯫ ꯑꯩꯕꯨ ꯄꯣꯛꯄ ꯕꯕꯥꯒꯤ ꯃꯃꯤꯡꯅ, ꯕꯕꯥꯗꯣ ꯂꯩꯗꯤ ꯂꯩꯈꯤꯗ꯭ꯔꯦ, ꯑꯍꯩꯕꯝ ꯏꯕꯨꯡꯉꯣ, ꯑꯗꯒꯤ ꯃꯃꯥꯒꯤ ꯃꯃꯤꯡꯅ ꯑꯍꯩꯕꯝ ꯑꯁꯥꯂꯇꯥ꯫ ꯑꯗꯨ ꯆꯦꯁꯦ ꯁꯤꯗ ꯑꯉꯥꯡꯒꯤ ꯀꯦꯌꯔ ꯂꯧꯕꯤꯕ, ꯑꯗꯨꯗꯒ ꯀꯩ ꯍꯥꯏꯅꯤ, ꯌꯥꯝ ꯅꯨꯡꯁꯤꯕꯤꯕꯒꯤ, ꯃꯤꯅꯨꯡꯁꯤ ꯎꯠꯄꯤꯕꯒꯤ ꯀꯩꯅꯣꯝꯃꯈꯛ ꯁꯥꯏꯀꯣ꯫ ꯍꯣꯏ꯫ ꯑꯗꯣ ꯎꯕ ꯀꯥꯟꯗꯅꯦ, ꯌꯥꯝ ꯃꯥꯜꯂꯦ, ꯑꯣꯖꯥꯗ, ꯑꯣꯖꯥ ꯅꯨꯄꯤꯒ ꯃꯥꯜꯂꯦꯕ꯫ Thank you so much. ꯑꯗꯣ ꯆꯦꯁꯨ ꯐꯤꯂꯝꯁꯤꯒꯤ ꯀꯩꯅꯣ ꯌꯦꯡꯉꯨꯔꯕꯅꯤꯅ ꯀꯔꯤ ꯐꯥꯎꯕꯤꯒꯦ ꯍꯥꯏꯕꯗꯣ ꯑꯗꯨ ꯑꯝꯇ ꯍꯥꯏꯕꯤꯌꯨ꯫ ꯍꯣꯏ, ꯍꯥꯏꯖꯒꯦ꯫ ꯁꯤ ꯐꯤꯂꯝꯁꯦ ꯑꯍꯥꯟꯕ ꯑꯩꯈꯣꯏ ꯑꯣꯖꯥ ꯁꯟꯖꯤꯠꯁꯤꯅ ꯋꯥꯔꯤ ꯂꯤꯕꯤꯕꯀꯣ꯫ "ꯑꯦ, ꯑꯕꯦꯝꯃ, ꯁꯨꯃꯥꯏ ꯁꯨꯃꯥꯏꯅ ꯇꯧꯗꯣꯏꯅꯤ ꯁ꯭ꯇꯣꯔꯤꯁꯦ, ꯑꯗ ꯑꯉꯥꯡ ꯑꯅꯤꯁꯤꯗ ꯅꯪꯅ ꯌꯥꯝ ꯀꯦꯌꯔ ꯂꯧꯕ ꯑꯗꯨꯃꯥꯏꯅ ꯁꯥꯒꯗꯕꯅꯦꯅ" ꯍꯥꯏꯌꯦꯕꯀꯣ꯫ ꯃꯣꯏ ꯐꯤꯂꯝꯁꯤꯒꯤ ꯁ꯭ꯇꯣꯔꯤꯁꯦ ꯇꯥꯕꯗ ꯌꯥꯝ ꯅꯨꯡꯁꯤꯕ ꯑꯃꯁꯨ ꯄꯣꯛꯄ ꯍꯥꯏꯇꯥꯔꯦꯀꯣ꯫ ꯑꯗꯨꯒ ꯁꯨꯝ ꯁꯤꯒꯤ ꯐꯦꯃꯤꯂꯤ ꯄ꯭ꯔꯣꯕ꯭ꯂꯦꯝꯁꯦ ꯑꯗꯨꯝ ꯈꯔ ꯈꯔ ꯃꯥꯟꯅꯕ ꯍꯥꯏꯇꯥꯔꯦꯅꯦ꯫ ꯆꯤꯆꯦ ꯏꯁꯥꯃꯛꯁꯤꯁꯨ ꯑꯗꯨꯝ ꯑꯩꯈꯣꯏꯁꯨ ꯕꯕꯥ ꯉꯟꯅ ꯂꯩꯈꯤꯗꯕ, ꯑꯗꯒꯤ ꯃꯃꯥ ꯀꯥꯏꯅꯔꯒ ꯂꯩꯔꯛꯄꯒꯤꯀꯣ, ꯀꯩ ꯍꯥꯏꯅꯤ, ꯄꯦꯔꯦꯟꯁ ꯋꯥꯠꯂꯛꯄꯒꯤ ꯑꯩꯈꯣꯏꯗ ꯅꯨꯡꯉꯥꯏꯇꯕ, ꯉꯁꯤꯁꯤꯁꯨ ꯌꯥꯎꯁꯪ ꯅꯨꯃꯤꯠꯅꯦ, ꯑꯗꯣ ꯌꯥꯝ ꯃꯦꯃꯣꯔꯤꯁꯨ ꯑꯣꯏ, ꯅꯨꯡꯁꯨ ꯌꯥꯝ ꯅꯨꯡꯁꯤ꯫ ꯌꯥꯎꯁꯪ ꯅꯨꯃꯤꯠꯁꯤꯁꯨ ꯑꯩꯈꯣꯏꯅ ꯄꯤꯛꯏꯉꯩ ꯃꯇꯝꯁꯦ, ꯑꯩꯈꯣꯏ ꯏꯆꯤꯟ ꯏꯅꯥꯎꯁꯦ, ꯑꯩꯈꯣꯏꯁꯦ ꯃꯉꯥꯅꯦ, ꯑꯗꯣ ꯑꯩꯈꯣꯏꯁꯦ ꯄꯦꯔꯦꯟꯁꯁꯤꯡꯒ ꯄꯨꯟꯅ ꯂꯩꯃꯤꯟꯅꯕ ꯐꯪꯉꯛꯇꯕꯒꯤ ꯌꯥꯎꯁꯪ ꯅꯨꯃꯤꯠꯀꯁꯦ ꯃꯤꯒꯤ ꯃꯃꯥ ꯃꯄꯥꯅꯒ ꯕꯖꯥꯔꯗꯒ ꯆꯠꯂꯒ ꯌꯥꯎꯁꯪꯒꯤ ꯗ꯭ꯔꯦꯁ ꯂꯩꯕꯤꯕ ꯈꯣꯠꯄꯤꯕ ꯂꯩꯗꯅꯀꯣ꯫ ꯑꯗꯨꯃꯥꯏꯅ ꯇꯧꯕꯁꯤꯗ ꯑꯩꯈꯣꯏꯁꯨ ꯑꯩꯈꯣꯏ ꯃꯥꯒꯁꯦ ꯍꯜꯂꯛꯑꯒ ꯑꯩꯈꯣꯏꯒꯤ ꯐꯤꯔꯣꯟꯒ ꯂꯩꯔꯒ ꯍꯜꯂꯛꯀꯗꯕꯒꯤ ꯋꯥꯈꯜꯗꯀꯣ꯫ ꯄꯨꯛꯅꯤꯡ ꯅꯨꯡꯁꯤꯕꯗꯣ꯫ ꯑꯧ, ꯌꯥꯝ ꯅꯨꯡꯁꯤꯕꯗꯣ ꯑꯗꯨꯗꯣ ꯐꯥꯎꯋꯦ꯫ ꯁꯤꯅꯦꯃꯥꯁꯤꯁꯨ ꯌꯥꯝ ꯅꯨꯡꯉꯥꯏꯌꯦ꯫ ꯑꯗꯣ ꯑꯩ ꯑꯣꯏꯅ ꯀꯞꯅꯤꯡꯉꯛꯇꯣꯔꯦꯗ꯫ ꯑꯩꯁꯨ ꯀꯞꯅꯤꯡꯉꯦ ꯍꯥꯏꯕ ꯉꯁꯤꯗꯤ꯫ ꯌꯥꯝꯅ ꯄꯨꯛꯅꯤꯡ ꯅꯨꯡꯁꯤꯕꯗꯣ ꯑꯣꯏꯕꯗꯣ, ꯅꯤꯡꯁꯤꯡꯕ ꯑꯣꯏꯕꯗꯣ꯫ ꯑꯩꯒꯤꯁꯨ ꯂꯩꯔꯝꯃꯗꯤ ꯀꯥꯏꯅꯒ ꯈꯜꯂꯒ ꯈꯜꯂꯛꯄꯗꯣ꯫ ꯍꯣꯏ, ꯈꯟꯕꯗꯣ꯫ ꯁꯤꯒꯤ ꯇꯥꯟꯖꯥꯁꯦ ꯂꯧꯔꯒ ꯃꯦꯃꯣꯔꯤꯁꯦ ꯀꯩꯅꯣ ꯇꯧꯔꯛꯄ ꯍꯥꯏꯇꯥꯔꯦꯅꯦ꯫ ꯑꯗꯣ ꯃꯌꯥꯝꯗ ꯁꯤꯌꯔ ꯇꯧꯕ ꯐꯪꯍꯟꯕꯤꯕꯗꯣ꯫ ꯑꯗꯣ ꯆꯤꯆꯦꯅ ꯍꯥꯏꯕꯗꯤ ꯐꯤꯂꯝꯒꯤ ꯁ꯭ꯀ꯭ꯔꯤꯟꯗ ꯇꯥꯔꯛꯄꯁꯦ ꯌꯥꯝ ꯃꯃꯥꯡ ꯃꯃꯥꯡꯗ ꯃꯌꯥꯝ ꯇꯥꯔꯛꯈ꯭ꯔꯦ꯫ ꯑꯗꯣ ꯑꯃꯨꯛ ꯀꯨꯏꯅ ꯎꯔꯨꯗ꯭ꯔ ꯃꯇꯨꯡꯗ ꯑꯃꯨꯛ ꯎꯔꯛꯄꯁꯦ ꯀꯩꯝꯇ ꯈꯦꯠꯅꯕ ꯂꯩꯇꯦ, ꯌꯥꯝꯅ ꯑꯗꯨꯝ ꯍꯥꯟꯅꯒ ꯆꯥꯡ ꯆꯞ ꯃꯥꯟꯅꯔꯤ꯫ ꯑꯗꯣ ꯃꯇꯨꯡ ꯇꯥꯔꯛꯄꯗꯨꯁꯨ ꯃꯌꯥꯝ ꯌꯥꯎꯕꯤꯔꯛꯇꯅ, ꯊꯣꯛꯂꯛꯄꯤꯗꯅ ꯃꯌꯥꯝꯒꯤ ꯁꯦꯕꯥ ꯇꯧꯕꯤꯈꯣ꯫ ꯍꯣꯏ, ꯉꯝꯕ ꯑꯣꯏꯖꯒꯦ꯫ ꯌꯥꯝ ꯅꯨꯡꯉꯥꯏꯖꯔꯦ꯫ ꯑꯩꯈꯣꯏ ꯆꯦꯁꯦ ꯑꯩꯈꯣꯏ ꯀ꯭ꯋꯥꯀꯩꯊꯦꯜꯗꯩ, ꯂꯩꯀꯥꯏꯃꯛꯅꯦ ꯏꯕꯥꯅꯤꯃꯛ꯫ ꯍꯣꯏ꯫ ꯅꯛꯅꯔꯁꯨ ꯍꯧꯖꯤꯛꯇꯤ ꯁꯛꯁꯦ ꯈꯪꯅꯗ꯭ꯔꯦ ꯍꯥꯏꯕ꯫ ꯌꯥꯝ ꯅꯨꯡꯉꯥꯏꯖꯔꯦ꯫ Thank you, ꯆꯦ꯫ Thank you. ꯀꯔꯝꯕꯅꯣ? ꯃꯥꯁꯦ ꯀꯩ ꯁꯥꯈꯤꯕ ꯃꯥꯜꯂꯦ꯫ ꯅꯝꯍꯧꯒꯦ ꯇꯧꯔꯒ꯫ ꯐꯪꯁꯤꯔꯥ? ꯑꯪꯀꯜ, ꯀꯩꯅꯣ, ꯋꯥ ꯃꯇꯦꯛ ꯑꯝꯇ ꯍꯥꯏꯕꯤꯌꯣ꯫ ꯀꯩꯅꯣ, ꯑꯩꯈꯣꯏ ꯂꯥꯏꯚ, ꯀ꯭ꯋꯥꯀꯩꯊꯦꯜ 360 ꯂꯥꯏꯚ ꯊꯥꯖꯩꯅꯦꯕꯀꯣ꯫ ꯑꯗꯣ ꯑꯪꯀꯜꯁꯦ ꯉꯁꯥꯏ ꯁ꯭ꯇꯦꯖꯇ ꯊꯣꯛꯑꯒ ꯋꯥ ꯃꯌꯥꯝ ꯉꯥꯡꯕꯁꯨ ꯎꯖꯩꯌꯦ꯫ ꯑꯗꯣ ꯑꯩ ꯉꯟꯅ ꯂꯥꯛꯆꯍꯧꯗ꯭ꯔꯕꯅꯤꯅ ꯈꯪꯖꯗ꯭ꯔꯦ꯫ ꯑꯪꯀꯜꯒꯤ ꯏꯟꯇ꯭ꯔꯣꯗ꯭ꯌꯨꯁ ꯍꯥꯏꯐꯦꯠꯇ ꯇꯧꯕꯤꯌꯨꯅꯦ꯫ ꯑꯣ, thank you, thank you. Kwakeithel 360꯫ Kwakeithel 360꯫ ꯈꯨꯔꯨꯝꯖꯔꯤ꯫ ꯀ꯭ꯋꯥꯀꯩꯊꯦꯜ 360ꯒꯤ ꯄ꯭ꯔꯣꯒ꯭ꯔꯥꯝ ꯌꯦꯡꯕꯤꯔꯤꯕ ꯃꯥꯂꯦꯝꯒꯤ ꯃꯤꯌꯥꯝꯕꯨꯁꯨ MSFDS ꯍꯣꯜꯁꯤꯗ ꯂꯩꯖꯕ ꯑꯃ ꯑꯣꯏꯅ, ꯍꯥꯏꯕꯗꯤ ꯉꯁꯤ ꯂꯥꯛꯆꯕ ꯑꯃ ꯑꯣꯏꯅ ꯈꯨꯔꯨꯝꯖꯔꯤ꯫ ꯑꯩꯁꯤ ꯀꯩꯅꯣꯅꯦ, ꯑꯩꯁꯤ ꯐ꯭ꯔꯥꯏꯗꯦ ꯆꯨꯍꯤꯡ ꯍꯥꯏꯗꯅ ꯆꯨꯍꯤꯡ ꯁꯨꯝꯃꯒ ꯑꯩꯈꯣꯏꯒꯤ ꯐ꯭ꯔꯥꯏꯗꯦ ꯈꯨꯗꯤꯡꯒꯤ ꯐꯪꯕ ꯄꯩꯁꯥꯁꯤꯅ ꯀꯦꯟꯁꯔ ꯑꯅꯥꯕꯁꯤꯡꯗ ꯊꯥ 6 6ꯀꯤ ꯄꯥꯡꯖꯕ ꯐ꯭ꯔꯥꯏꯗꯦ ꯆꯨꯍꯤꯡꯗꯨꯕꯨ ꯁꯨꯝꯖꯕ ꯁꯤꯟꯃꯤ ꯑꯃꯅꯤ꯫ ꯍꯣꯜꯁꯤꯒꯤ ꯍꯦꯛ ꯅꯥꯀꯜꯁꯤꯗ ꯂꯩꯕ ꯑꯀꯥꯁꯕꯥꯅꯤ ꯏꯝꯐꯥꯜꯒꯤ ꯃꯥꯌꯣꯛꯅꯕꯗ ꯆꯨꯍꯤꯡ ꯁꯨꯝꯐꯝ ꯑꯃꯗꯒꯤ ꯂꯥꯛꯄ ꯁꯦꯟꯐꯝꯗꯣ ꯑꯗꯨꯃꯥꯏꯅ ꯀꯦꯟꯁꯔꯗ ꯃꯇꯦꯡ ꯄꯥꯡꯖꯕꯅꯦ꯫ ꯑꯩꯒꯤ ꯃꯤꯡꯁꯤ ꯂꯣꯡꯖꯝ ꯂꯣꯀꯦꯟꯗ꯭ꯔꯣ, ꯈꯨꯝꯕꯣꯡꯗꯒꯤꯅꯤ꯫ ꯑꯪꯀꯜꯒꯤ ꯑꯟꯇꯤ ꯑꯣꯏꯗꯣꯏꯔꯥ? ꯑꯟꯇꯤꯒꯤ ꯃꯤꯡꯁꯨ ꯑꯝꯇ ꯍꯥꯏꯕꯤꯌꯨ꯫ ꯑꯩ ꯂꯣꯡꯖꯝ ꯄ꯭ꯔꯚꯥꯕꯇꯤ꯫ ꯑꯗꯩ ꯑꯪꯀꯜꯁꯦ ꯍꯦꯛ ꯌꯦꯡꯕꯗꯀꯣ, ꯌꯥꯝꯅ, ꯍꯥꯏꯕꯗꯤ ꯑꯪꯀꯜꯅ ꯍꯥꯏꯗꯣꯔꯛꯏꯁꯦ ꯍꯦꯛ ꯌꯦꯡꯕꯗ, ꯉꯥꯡꯊꯣꯛ ꯁꯛꯇꯣꯔꯛꯄꯗ ꯌꯥꯝꯅ ꯑꯋꯥꯡꯕ ꯊꯥꯛꯀꯤ, ꯍꯥꯏꯕꯗꯤ ꯀꯩ ꯍꯥꯏꯅꯤ, ꯑꯩꯈꯣꯏꯅꯒ ꯍꯦꯛ ꯀꯧꯕꯗ ꯍꯪꯒꯣꯏꯕ, ꯑꯗꯒꯤꯗꯤ ꯄ꯭ꯔꯤꯟꯁꯤꯄꯥꯜꯒꯨꯝꯕ ꯑꯃ ꯑꯣꯏꯔꯝꯒꯗꯕ, ꯑꯣꯖꯥꯒꯨꯝꯕ ꯑꯃ ꯑꯣꯏꯔꯝꯒꯗꯕ, ꯀꯤꯔꯞ ꯇꯧꯕ ꯆꯠꯄꯗꯣ, ꯑꯗꯨꯒꯨꯝꯕ ꯃꯒꯨꯟ ꯑꯃꯈꯛ ꯌꯥꯎꯋꯦꯕꯀꯣ꯫ ꯑꯗꯣ ꯑꯪꯀꯜꯅ ꯍꯧꯖꯤꯛ ꯍꯥꯏꯕꯤꯔꯤꯕ ꯐ꯭ꯔꯥꯏꯗꯦꯗ ꯆꯨꯍꯤꯡ ꯁꯨꯝꯕ ꯐ꯭ꯔꯥꯏꯗꯦ ꯆꯨꯍꯤꯡ ꯀꯧꯏ ꯗꯨꯀꯥꯟꯁꯤꯁꯨ꯫ ꯐ꯭ꯔꯥꯏꯗꯦ ꯆꯨꯍꯤꯡ꯫ ꯑꯗꯣ ꯑꯩꯁꯨ ꯅꯣꯡꯃ ꯑꯪꯀꯜꯒꯤ ꯃꯅꯥꯛꯇ ꯊꯛꯄ ꯂꯥꯛꯆꯒꯦ꯫ ꯂꯥꯛꯄꯤꯌꯣ꯫ ꯐ꯭ꯔꯥꯏꯗꯦ ꯅꯨꯃꯤꯠꯇ꯫ ꯑꯗꯣ ꯑꯩꯈꯣꯏꯒꯤ ꯊꯕꯛ ꯍꯥꯏꯕꯁꯤꯗꯤ ꯁꯤ ꯇꯧꯒꯗꯕꯅꯤ, ꯇꯧꯔꯣꯏꯗꯕꯅꯤ ꯍꯥꯏꯕ ꯂꯩꯇꯦꯕ꯫ ꯑꯗꯨꯝ ꯊꯕꯛ ꯂꯩꯇ꯭ꯔꯗꯤ ꯂꯣꯏ ꯇꯧꯁꯟꯕ ꯌꯥꯏꯑꯕ꯫ ꯊꯥꯛ ꯍꯟꯊꯕ ꯈꯣꯠꯊꯕ ꯏꯁꯥꯗ ꯂꯩꯇꯦꯕ꯫ ꯑꯗꯨꯅ ꯌꯨꯠꯁꯤꯡꯗꯀꯣ ꯑꯪꯀꯜꯅ ꯃꯦꯁꯦꯖ ꯑꯝꯇ ꯄꯤꯕꯤꯌꯨꯅꯦ꯫ ꯌꯨꯠꯁꯤꯡꯗ ꯑꯩꯅ ꯃꯦꯁꯦꯖ ꯄꯤꯕꯗꯤ ꯉꯝꯖꯗꯦ, ꯑꯦꯗꯚꯥꯏꯁ ꯄꯤꯕꯁꯨ ꯉꯝꯖꯗꯦ꯫ ꯃꯔꯝꯗꯤ ꯑꯩꯈꯣꯏ ꯏꯁꯣꯔꯅ ꯍꯦꯛ ꯄꯣꯛꯍꯜꯂꯛꯄꯗꯒꯤ ꯃꯁꯥ ꯃꯁꯥꯒꯤ ꯏꯟꯇꯦꯂꯤꯖꯦꯟꯁ ꯂꯣꯏ ꯂꯩ꯫ ꯑꯗꯨꯕꯨ ꯑꯩꯉꯣꯟꯗ ꯐꯤꯜ ꯇꯧꯖꯕ, ꯐꯥꯎꯖꯕ ꯈꯔ ꯍꯥꯏꯖꯕ ꯇꯥꯔꯒꯗꯤ, ꯑꯩꯈꯣꯏ ꯍꯧꯖꯤꯛ ꯆꯠꯂꯤꯕ, ꯁꯤꯗ ꯆꯠꯂꯤꯕ, ꯒꯥꯔꯤ ꯊꯧꯔꯤꯕ, ꯇꯧꯔꯤꯕ ꯈꯨꯗꯤꯡꯃꯛꯁꯤꯡꯁꯦ ꯑꯥꯔꯅꯤꯡ ꯑꯃ ꯌꯥꯎꯔꯝꯃꯦꯕ ꯂꯣꯏꯅꯃꯛ꯫ ꯍꯥꯏꯕꯗꯤ ꯁꯦꯟ ꯂꯣꯏ ꯇꯥꯜꯂꯝꯃꯦꯕ꯫ ꯍꯥꯏꯕꯗꯤ ꯁꯦꯟ ꯌꯥꯎꯗ꯭ꯔꯒꯗꯤ ꯍꯤꯡꯕ ꯌꯥꯗꯦꯕ꯫ ꯁꯦꯟ ꯍꯥꯏꯕꯁꯤꯗꯕꯨ ꯂꯥꯟꯅ ꯇꯥꯜꯂꯒꯗꯤ ꯑꯩꯅ ꯐꯪꯉꯤꯕ ꯁꯦꯟꯗꯣ ꯅꯨꯡꯉꯥꯏꯅ ꯁꯤꯖꯤꯟꯅꯕꯁꯦ ꯈꯔ ꯋꯥꯏ꯫ ꯅꯤꯌꯣꯝ ꯆꯨꯝꯅ ꯇꯥꯜꯂꯒꯗꯤ ꯌꯥꯝ ꯅꯨꯡꯉꯥꯏꯕꯖꯥꯠꯅꯤꯀꯣ, ꯁꯦꯟꯁꯦ ꯅꯤꯌꯣꯝ ꯆꯨꯝꯅ ꯇꯥꯜꯂꯒꯗꯤ꯫ ꯑꯗꯨꯅ ꯅꯨꯡꯁꯤꯔꯕ ꯌꯨꯠꯁꯤꯡꯒꯤ ꯃꯐꯝꯗ ꯍꯥꯏꯖꯕꯗꯤ, ꯑꯩꯈꯣꯏ ꯊꯕꯛꯁꯤ ꯁꯨꯃꯤꯟꯅꯁꯤ, ꯑꯩꯒꯤ ꯋꯥꯈꯜꯅ ꯄꯥꯝꯃꯛꯄ ꯊꯕꯛꯇꯣ ꯃꯗꯨ ꯁꯨꯃꯤꯟꯅꯁꯤ꯫ ꯑꯗꯨꯒ ꯃꯗꯨꯗꯩꯗ ꯉꯁꯥꯏ ꯁꯤꯁꯇꯔꯅ ꯍꯥꯏꯕ ꯑꯗꯨꯃꯥꯏꯅ ꯑꯩꯒꯤ ꯄ꯭ꯔꯤꯟꯁꯤꯄꯜ ꯍꯥꯏꯇꯥꯔꯦ, ꯑꯩꯅ ꯁꯨꯔꯤꯕ ꯊꯕꯛꯇꯨꯗꯗꯤ ꯑꯩꯅ ꯌꯥꯝ ꯏꯟꯖꯣꯏ ꯑꯣꯏꯅ, ꯌꯥꯝ ꯅꯨꯡꯉꯥꯏꯕ ꯐꯥꯎꯔꯒ ꯁꯨꯕꯗꯣ, ꯃꯗꯨ ꯇꯧꯃꯤꯟꯅꯁꯤ꯫ ꯑꯗꯨ ꯃꯤꯅ ꯀꯩ ꯍꯥꯏꯈꯤꯗꯒꯦ ꯈꯟꯕꯁꯦ, ꯁꯤꯃꯁꯨ ꯑꯗꯨꯒꯨꯝꯕꯁꯤꯁꯨ ꯌꯥꯝꯅ ꯈꯟꯕ ꯂꯩꯌꯦꯕꯀꯣ꯫ ꯑꯗꯨꯗꯅꯦ ꯑꯩꯅ ꯍꯥꯏꯖꯔꯤꯁꯦ, ꯃꯤꯅ ꯀꯔꯤ ꯍꯥꯏꯒꯗꯒꯦ ꯍꯥꯏꯁꯦ, ꯃꯤꯅ ꯀꯔꯤ ꯍꯥꯏꯒꯗꯒꯦ ꯍꯥꯏꯔꯤꯕ ꯃꯤꯗꯣ, ꯃꯤꯗꯨꯗ ꯑꯝꯇꯪ ꯌꯦꯡꯕꯤꯌꯣꯕ꯫ ꯈꯨꯗꯝ ꯑꯣꯏꯅ ꯑꯩꯅ ꯆꯨꯍꯤꯡ ꯁꯨꯝꯃꯦꯀꯣ, ꯑꯩꯅ ꯆꯨꯍꯤꯡ ꯁꯨꯝꯃꯤꯁꯤ ꯏꯀꯥꯏꯈ꯭ꯔꯦꯗ, ꯃꯤꯅ ꯀꯔꯤ ꯍꯥꯏꯒꯗꯒꯦꯅ ꯑꯩꯅ ꯈꯜꯂꯤꯅꯦꯕ꯫ ꯅꯣꯛꯅꯒꯗꯧꯔꯤꯕ ꯃꯤꯗꯣ ꯀꯅꯥꯅꯣ ꯍꯥꯏꯗꯅ ꯌꯨꯠꯁꯤꯅ ꯌꯦꯡꯕꯤꯌꯣꯕ꯫ ꯃꯥꯁꯨ ꯀꯩꯒꯨꯝꯕ ꯑꯃ ꯇꯧꯔꯝꯅꯦꯕ, ꯃꯥꯁꯨ ꯊꯕꯛ ꯁꯨꯔꯝꯅꯦꯕ, ꯃꯥꯁꯨ ꯑꯥꯔꯅꯤꯡ ꯁꯣꯏꯗꯅꯃꯛꯀꯤ ꯇꯧꯔꯝꯅꯦꯕ꯫ ꯌꯦꯁ, ꯑꯩꯉꯣꯟꯗ ꯄꯤꯕꯤꯔꯛꯄ ꯏꯟꯇꯦꯂꯤꯖꯦꯟꯁꯀꯤ ꯃꯇꯨꯡ ꯏꯟꯅ ꯃꯥ ꯗꯣꯛꯇꯔ ꯑꯣꯏꯔꯝꯕ ꯌꯥꯏ, ꯏꯟꯖꯤꯅꯤꯌꯥꯔ ꯑꯣꯏꯔꯝꯕ ꯌꯥꯏ, ꯀꯩꯒꯨꯝꯕ ꯑꯃ ꯑꯣꯏꯔꯝꯕ ꯌꯥꯏ꯫ ꯑꯗꯨ ꯑꯣꯏꯔꯒꯁꯨ ꯑꯩꯁꯨ ꯀꯩꯒꯨꯝꯕ ꯑꯃꯗꯤ ꯇꯧꯕ ꯉꯝꯅꯤꯗꯅ, ꯌꯨꯠ ꯑꯩꯒꯤꯁꯨ, ꯅꯍꯥ ꯑꯣꯏꯕꯁꯨ ꯀꯩꯅꯣꯝ ꯇꯧꯕ ꯉꯝꯅꯤꯗꯅ꯫ ꯃꯗꯨꯗꯩꯗ ꯁꯤꯟꯁꯔꯂꯤ, ꯊꯃꯣꯏ ꯁꯦꯡꯅ ꯊꯕꯛ ꯇꯧꯕ, ꯑꯩꯅ ꯁꯨꯔꯤꯕ ꯊꯕꯛꯇꯨꯗꯗꯤ ꯌꯥꯝ ꯅꯨꯡꯉꯥꯏꯅ ꯁꯨꯕꯗꯅꯦ, ꯑꯇꯣꯞꯄꯁꯤꯡꯅꯁꯨ ꯌꯥꯝ ꯅꯨꯡꯉꯥꯏꯅ ꯌꯦꯡꯕꯅꯦꯕ, ꯃꯇꯧ ꯇꯝꯅꯤꯡꯕꯅꯦꯕ꯫ ꯑꯗꯣ ꯉꯁꯤ ꯑꯪꯀꯜꯒꯤ ꯋꯥꯍꯩꯁꯦ ꯇꯥꯕ ꯀꯥꯟꯗ ꯏꯁꯥꯗꯁꯨꯀꯣ ꯊꯧꯅꯥ ꯑꯃ ꯂꯩꯕꯗꯧꯅ ꯈꯜꯂꯦ, ꯑꯩꯁꯨ ꯍꯣꯠꯅꯒꯦꯅ ꯈꯟꯕꯗꯣ꯫ ꯑꯗꯣ ꯑꯪꯀꯜꯁꯦ ꯆꯍꯤ ꯀꯌꯥ ꯁꯨꯕꯤꯔꯒꯦ? ꯆꯍꯤꯁꯦ ꯀꯌꯥꯃꯨꯛ ꯁꯨꯔꯝꯗꯧ ꯃꯥꯜꯂꯦ ꯌꯦꯡꯕꯗ? ꯁꯝꯕꯨꯗꯤ ꯁꯨꯝ ꯈꯔ ꯈꯔ ꯀꯦꯟꯈꯤꯗꯅꯅꯦ꯫ 50 ꯑꯗꯨꯃꯥꯏꯅ ꯁꯨꯕꯤꯔꯝꯒꯗꯧ ꯃꯥꯜꯂꯦ꯫ ꯌꯥꯝꯅ ꯋꯥꯈꯜ ꯌꯥꯝ ꯂꯩꯌꯦ꯫ ꯍꯣꯏ, 50 ꯔꯟꯅꯤꯡ ꯍꯥꯏꯇꯥꯔꯦ꯫ ꯑꯗꯨꯃꯥꯏꯅ ꯁꯨꯏ꯫ ꯑꯗꯣ ꯑꯪꯀꯜ ꯊꯦꯡꯅꯖꯕꯁꯦ ꯌꯥꯝ ꯅꯨꯡꯉꯥꯏꯖꯩꯌꯦ꯫ ꯑꯗꯣ ꯑꯪꯀꯜꯒꯤ ꯃꯅꯥꯛꯇꯁꯨ ꯅꯣꯡꯃ ꯆꯨꯍꯤꯡ ꯊꯛꯄ ꯂꯥꯛꯆꯒꯦ꯫ ꯑꯗꯨꯒ ꯊꯧꯅꯥ ꯍꯟꯊꯔꯕ ꯌꯨꯠꯁꯤꯡꯗ ꯑꯩꯈꯣꯏꯅ ꯏꯁꯥꯅ ꯑꯄꯥꯝꯕ ꯊꯕꯛꯁꯤꯗꯤ ꯄꯨꯛꯅꯤꯡ ꯊꯧꯅꯥ ꯂꯩꯅ ꯇꯧꯒꯗꯕꯅꯤ꯫ ꯃꯤꯅ ꯀꯩ ꯍꯥꯏꯈꯤꯗꯒꯦ ꯍꯥꯏꯕꯁꯨ ꯈꯜꯂꯣꯏꯗꯕꯅꯤ꯫ ꯌꯥꯝ ꯆꯨꯝꯃꯦ꯫ ꯑꯗꯨꯒꯅꯦ, ꯑꯩꯅ ꯀ꯭ꯋꯥꯀꯩꯊꯦꯜ 360ꯁꯦ ꯑꯩꯅ ꯌꯥꯝ ꯊꯥꯒꯠꯆꯔꯤ꯫ ꯑꯗꯣ ꯁꯤꯒꯤ ꯊ꯭ꯔꯨꯗ ꯍꯥꯏꯖꯅꯤꯡꯕꯁꯤ, ꯑꯩꯈꯣꯏꯒꯤ ꯂꯥꯏꯐꯁꯦ ꯔꯤꯍꯥꯔꯁꯦꯜ ꯌꯥꯗꯦꯕ꯫ ꯂꯥꯏꯐꯁꯤ ꯔꯤꯍꯥꯔꯁꯦꯜ ꯁꯨꯡꯌꯥ ꯌꯥꯗꯦꯕ꯫ ꯆꯨꯝꯃꯦ ꯑꯗꯨꯗꯤ꯫ ꯍꯧꯖꯤꯛ ꯁꯤꯁꯇꯔꯅ ꯂꯦꯞꯄꯤꯕ, ꯕ꯭ꯔꯗꯔꯅ ꯀꯦꯃꯦꯔꯥ ꯄꯥꯏꯔꯒ ꯂꯦꯞꯄꯤꯁꯦ, this is a ꯐꯥꯏꯅꯦꯜꯅꯦꯕ꯫ ꯗ꯭ꯔꯃꯥꯒꯨꯝꯕ, ꯂꯤꯂꯥꯒꯨꯝꯕꯗꯤ ꯔꯤꯍꯥꯔꯁꯦꯜ ꯌꯥꯏꯑꯕ꯫ ꯑꯗꯨꯅ ꯔꯤꯍꯥꯔꯁꯦꯜ ꯌꯥꯗꯕ ꯄꯨꯟꯁꯤꯁꯤꯗꯩꯗ ꯅꯣꯡꯃ ꯅꯣꯡꯃꯒꯤ ꯃꯆꯪ ꯑꯣꯏꯕ ꯊꯕꯛꯁꯤꯡꯁꯦ ꯇꯧꯍꯧꯕꯁꯦ ꯑꯩ ꯌꯥꯝ ꯄꯥꯝꯃꯦ꯫ ꯃꯌꯥꯝ, ꯑꯩꯈꯣꯏꯒꯤ ꯀ꯭ꯋꯥꯀꯩꯊꯦꯜ 360ꯒꯤ ꯂꯥꯏꯚ ꯚ꯭ꯌꯨꯋꯔꯁ ꯌꯦꯡꯕꯤꯔꯤꯕ, ꯐꯣꯂꯣꯋꯔꯁ ꯂꯩꯕꯤꯔꯤꯕ ꯑꯩꯈꯣꯏꯒꯤ ꯐꯣꯂꯣꯋꯤꯡꯁꯤꯡꯕꯨꯁꯨ ꯑꯪꯀꯜꯒꯤ ꯐ꯭ꯔꯥꯏꯗꯦ ꯆꯨꯍꯤꯡ ꯍꯥꯏꯔꯤꯕꯁꯦ ꯃꯌꯥꯝꯁꯨ ꯎꯕꯤꯔꯒꯗꯤ ꯑꯩꯈꯣꯏꯒꯤ ꯃꯥꯏꯀꯩꯗꯒꯤꯁꯨ ꯑꯪꯀꯜꯒꯤ ꯃꯅꯥꯛꯇ ꯆꯨꯍꯤꯡꯁꯦ ꯊꯛꯄ ꯂꯥꯛꯄꯤꯌꯣ, ꯑꯩ ꯏꯁꯥꯃꯛꯁꯨ ꯂꯥꯛꯆꯒꯅꯤ꯫ ꯑꯗꯨꯒ ꯑꯪꯀꯜꯒꯤ ꯋꯥꯈꯜꯂꯣꯟꯁꯦ ꯑꯪꯀꯜꯒꯤ ꯋꯥꯈꯜꯂꯣꯟꯁꯦ ꯌꯥꯝ ꯌꯥꯖꯅꯤꯡꯉꯦꯕ, ꯌꯥꯅꯤꯡꯕ ꯃꯌꯥꯝꯁꯨ ꯌꯥꯎꯖꯔꯝꯒꯅꯤ꯫ ꯑꯗꯨꯅ ꯑꯪꯀꯜ ꯑꯃꯨꯛ ꯊꯦꯡꯅꯈꯤꯁꯤꯀꯣ, ꯀꯥꯎꯕꯤꯒꯅꯨꯀꯣ ꯑꯪꯀꯜ꯫ ꯌꯦꯁ, ꯌꯦꯁ, ꯌꯥꯝ ꯅꯨꯡꯉꯥꯏꯖꯩ꯫ ꯌꯥꯝ ꯅꯨꯡꯉꯥꯏꯖꯔꯦ ꯑꯪꯀꯜ꯫ ꯑꯟꯇꯤ, ꯌꯥꯝ ꯅꯨꯡꯉꯥꯏꯖꯔꯦ꯫ ꯂꯥꯛꯏꯕ꯭ꯔꯥ ꯂꯥꯛꯇꯕ꯭ꯔꯥ? ꯐꯤꯂꯝ ꯌꯦꯡꯕ ꯆꯪꯗꯣꯏꯔꯥ? ꯑꯩꯈꯣꯏꯔꯣ? ꯂꯣꯏꯔꯕ? ꯑꯗꯨꯗꯤ ꯆꯤꯆꯦꯗ ꯋꯥꯍꯪ ꯑꯝꯇ ꯍꯪꯖꯒꯦ꯫ ꯉꯁꯥꯏꯗꯒꯤ ꯍꯪꯅꯤꯡꯉ ꯂꯩꯔꯕꯗ ꯑꯝꯇ ꯊꯦꯡꯅꯗꯕ꯫ ꯆꯦꯁꯦ ꯅꯨꯄꯤ ꯑꯃ ꯑꯣꯏꯅ ꯀꯣ, ꯆꯤꯆꯦꯁꯦ ꯌꯨꯝ ꯄꯥꯟꯕꯤꯔꯕ? ꯄꯥꯟꯗ꯭ꯔꯤ꯫ ꯂꯩꯁꯥꯕꯤ ꯑꯃ ꯑꯣꯏꯅ꯫ ꯑꯗꯨ ꯀꯩꯒꯤꯅꯣ ꯍꯧꯖꯤꯛꯐꯥꯎ ꯌꯨꯝ ꯄꯥꯟꯕꯤꯗ꯭ꯔꯤꯁꯦ? ꯀꯩꯒꯤꯅꯣ? ꯑꯩꯒꯤ ꯄꯥꯟꯗꯝ ꯑꯃꯒꯤ ꯃꯈꯥꯗ ꯍꯧꯖꯤꯛ ꯄꯥꯟꯗꯝꯗꯣ ꯐꯪꯉꯀꯥꯟꯗ ꯌꯨꯝꯁꯦ ꯄꯥꯟꯒꯦꯅ ꯈꯟꯖꯩ꯫ ꯑꯩꯅ ꯈꯤꯇꯪ ꯄ꯭ꯔꯥꯏꯚꯦꯠꯄꯨꯗꯤ ꯑꯣꯏꯔꯦꯀꯣ, ꯆꯦ ꯍꯪꯕꯒꯤ ꯁꯥꯎꯕꯤꯅꯨꯀꯣ꯫ ꯍꯣꯏ꯫ ꯑꯗꯨ ꯁꯨꯝ ꯍꯪꯖꯅꯤꯡꯗꯅ ꯇꯧꯕꯅꯦ꯫ ꯑꯗꯨꯗꯤ ꯐꯤꯂꯝꯁꯦ ꯌꯦꯡꯕꯤꯔꯨꯔꯕꯅꯤꯅ ꯀꯔꯤ ꯐꯥꯎꯕꯤꯒꯦ ꯆꯦꯒꯤ ꯊꯃꯣꯏꯗ? ꯐꯤꯂꯝꯁꯦ ꯍꯧꯖꯤꯛ ꯍꯧꯖꯤꯛ ꯊꯣꯛꯏꯕ ꯊꯧꯗꯣꯛ ꯉꯥꯛꯇꯅꯦ ꯊꯣꯛꯏꯁꯦ, ꯑꯗꯨꯒ ꯃꯌꯥꯝꯗ ꯃꯦꯁꯦꯖ ꯄꯤꯕ, ꯑꯗꯨꯒ ꯏꯃꯨꯡ ꯃꯅꯨꯡ ꯁꯤꯁꯦ ꯌꯦꯡꯉꯒꯗꯤ ꯍꯦꯟꯅ ꯃꯌꯥꯝꯅꯁꯨ ꯒ꯭ꯌꯥꯟ ꯇꯥꯕꯤꯔꯅꯤ, ꯁꯨꯃꯥꯏꯅ ꯇꯧꯔꯗꯤ ꯁꯤ ꯊꯣꯛꯏ ꯍꯥꯏꯕꯗꯣꯀꯣ꯫ ꯑꯗꯨꯗꯨꯒ ꯍꯧꯖꯤꯛ ꯂꯩꯔꯤꯕ ꯁꯤꯆꯨꯋꯦꯁꯟꯁꯤꯗ ꯌꯥꯝꯅ ꯆꯥꯟꯅꯕ ꯐꯤꯂꯝ ꯑꯃ ꯑꯣꯏ ꯍꯥꯏꯖꯅꯤꯡꯉꯤ꯫ ꯑꯗꯨ ꯉꯁꯤꯁꯦ ꯌꯥꯎꯁꯪ ꯍꯧꯕ ꯅꯨꯃꯤꯠꯁꯨ ꯑꯣꯏ꯫ ꯑꯗꯣ ꯑꯩꯈꯣꯏꯗꯤ ꯃꯅꯤꯄꯨꯔꯁꯦ ꯏꯔꯥꯡ ꯂꯩꯕꯅꯤꯅ ꯐꯦꯁꯇꯤꯚꯦꯜꯁꯤꯁꯨ ꯇꯧꯕ ꯌꯥꯗ꯭ꯔꯦ꯫ ꯑꯗꯣ ꯃꯌꯥꯝꯒꯤ ꯊꯃꯣꯏꯗꯗꯤ ꯅꯨꯡꯁꯤꯠ ꯁꯤꯠꯂꯛꯄ, ꯑꯗꯒꯤ ꯒꯥꯔꯤ ꯊꯧꯕ ꯈꯣꯠꯄꯁꯦ ꯏꯊꯛ ꯏꯔꯥꯡ ꯍꯥꯏꯕꯗꯤ ꯑꯃ ꯌꯥꯎꯅꯤꯡꯕꯗꯣ ꯐꯥꯎꯔꯤꯅꯦꯕ꯫ ꯑꯗꯣ ꯆꯦꯁꯨ ꯂꯩꯁꯥꯕꯤ ꯑꯃ ꯑꯣꯏꯅ ꯌꯥꯎꯁꯪ ꯍꯧꯕ ꯅꯨꯃꯤꯠꯁꯦ ꯐꯤꯂꯝ ꯌꯦꯡꯕ ꯊꯣꯛꯂꯛꯄꯁꯤꯗ ꯀꯩ ꯐꯥꯎꯕꯤꯒꯦ? ꯀꯦꯔꯒ ꯊꯣꯛꯂꯛꯄꯁꯦ꯫ ꯐꯤꯂꯝ ꯌꯦꯡꯕ ꯊꯣꯛꯂꯛꯄꯁꯦ ꯑꯗꯨꯝ ꯌꯥꯎꯁꯪꯒꯤ ꯀꯨꯝꯍꯩ ꯑꯃ ꯑꯣꯏꯅ ꯉꯁꯤ ꯃꯩ ꯊꯥꯕ ꯅꯨꯃꯤꯠꯅꯤ꯫ ꯑꯗꯣ ꯍꯟꯗꯛꯇꯤ ꯌꯥꯎꯁꯪ ꯊꯥꯕꯜ ꯆꯣꯡꯕ ꯌꯥꯔꯔꯣꯏ ꯍꯥꯏꯅꯁꯨ ꯑꯗꯨꯝ ꯃꯌꯥꯝꯅ ꯑꯗꯨꯝ ꯍꯥꯏꯕꯤꯔꯦꯀꯣ꯫ ꯑꯗꯨꯒ ꯁꯤꯗꯩꯗ ꯂꯥꯛꯄꯁꯤꯗ ꯀꯦꯔꯒ ꯂꯥꯛꯏꯅꯤꯀꯣ, ꯐꯤꯂꯝ ꯌꯦꯡꯕ ꯑꯣꯏꯅ꯫ ꯑꯗꯨ ꯑꯣꯏꯇꯥꯔꯁꯨ ꯑꯇꯩ ꯑꯇꯩ ꯆꯠꯂꯨꯗ꯭ꯔꯒꯁꯨ ꯐꯤꯂꯝ ꯑꯃ ꯌꯦꯡ ꯇꯥꯔꯒꯗꯤ ꯑꯁ ꯏꯅꯞ ꯑꯣꯏꯔꯦꯅ ꯈꯜꯂꯦ꯫ ꯋꯥꯈꯜꯁꯦ ꯅꯨꯡꯉꯥꯏꯔꯦ꯫ ꯅꯨꯡꯉꯥꯏꯔꯦ꯫ ꯆꯦ ꯃꯤꯡꯗꯣ? ꯑꯩ ꯅꯤꯔꯃꯂꯥ ꯊꯥꯡꯖꯝ꯫ ꯀꯩ ꯂꯝꯗꯒꯤ ꯑꯣꯏꯗꯣꯏꯅꯣ? ꯁꯂꯨꯡꯐꯝꯗꯒꯤ꯫ ꯁꯂꯨꯡꯐꯝꯗꯒꯤ꯫ ꯁꯂꯨꯡꯐꯝ ꯍꯥꯏꯁꯦ ꯀꯔꯣꯝ ꯅꯥꯀꯟꯗ ꯆꯠꯇꯣꯏꯅꯣ? ꯁꯂꯨꯡꯐꯝꯁꯦ ꯊꯧꯕꯥꯜ ꯗꯤꯁꯇ꯭ꯔꯤꯛꯅꯦ꯫ ꯊꯧꯕꯥꯜꯗꯒꯤ ꯆꯠꯂꯒ ꯋꯥꯡꯖꯤꯡꯗꯒꯤ ꯃꯃꯥꯡ ꯄꯥꯡꯅ ꯆꯠꯀꯗꯣꯏꯅꯦ꯫ ꯄꯨꯡꯂꯥꯞ ꯂꯥꯞꯄ ꯅꯠꯇꯦꯅꯦ꯫ ꯑꯗꯨꯗꯤ ꯐꯤꯂꯝ ꯌꯦꯡꯕ ꯂꯣꯏꯔꯕꯅꯤꯅ ꯆꯦ ꯍꯟꯕꯤꯔꯅꯤ? ꯍꯜꯂꯅꯤ꯫ ꯑꯣ, ꯌꯥꯝ ꯅꯨꯡꯉꯥꯏꯖꯔꯦ꯫ ꯄ꯭ꯔꯣꯒ꯭ꯔꯥꯝ ꯇꯧꯔꯨꯗꯣꯏꯅꯦ ꯗꯥꯏꯃꯟ ꯇꯤꯚꯤꯗ꯫ ꯍꯥ? ꯗꯥꯏꯃꯟ ꯇꯤꯚꯤ ꯆꯦꯅꯦꯜꯗ ꯑꯃꯨꯛ ꯄ꯭ꯔꯣꯒ꯭ꯔꯥꯝ ꯇꯧꯗꯣꯏꯅꯦ꯫ ꯑꯗꯨ ꯏꯟꯇ꯭ꯔꯣꯗ꯭ꯌꯨꯁꯇꯣ ꯇꯧꯕꯤꯌꯣꯕ, ꯈꯪꯖꯗꯕꯩꯅꯦꯕ ꯑꯩꯅ꯫ ꯗꯥꯏꯃꯟ TV diamond TV channel ꯑꯃꯗꯤ ꯋꯥꯍꯧ ꯔꯦꯗꯤꯑꯣꯒꯤ ꯁ꯭ꯇꯥꯐ ꯑꯃ ꯑꯣꯏꯖꯩꯀꯣ꯫ ꯑꯗꯨꯒ ꯍꯜꯂꯒ ꯑꯃꯨꯛ ꯇꯧꯔꯦꯅ ꯈꯜꯂꯦ꯫ ꯍꯣꯏ, ꯑꯩꯅ ꯍꯜꯂꯒ ꯑꯃꯨꯛ ꯌꯥꯎꯁꯪ ꯁ꯭ꯄꯦꯁꯦꯜꯒꯤ ꯄ꯭ꯔꯣꯒ꯭ꯔꯥꯝ ꯑꯃꯨꯛ ꯑꯩꯈꯣꯏ ꯃꯌꯥꯝ ꯄꯥꯡꯊꯣꯛꯃꯤꯟꯅꯔꯗꯣꯏꯅꯦ꯫ ꯑꯩꯈꯣꯏ ꯀ꯭ꯋꯥꯀꯩꯊꯦꯜ 360 ꯂꯥꯏꯚ ꯊꯥꯕꯤꯔꯤꯕ ꯚ꯭ꯌꯨꯋꯔꯁ ꯌꯦꯡꯕꯤꯔꯤꯕ ꯄꯨꯝꯅꯃꯛ, ꯑꯩꯅ ꯏꯕꯥꯅꯤ ꯏꯟꯇꯔꯦꯛꯁꯟ ꯇꯧꯅꯔꯤꯕ ꯆꯤꯆꯦꯁꯦ ꯗꯥꯏꯃꯟ TVꯒꯤ ꯆꯦꯅꯦꯜꯒꯤ ꯋꯥꯍꯪ ꯔꯦꯗꯤꯑꯣ꯫ ꯗꯥꯏꯃꯟ TV ꯑꯃꯗꯤ ꯋꯥꯍꯪ ꯔꯦꯗꯤꯑꯣ꯫ ꯋꯥꯍꯪ ꯔꯦꯗꯤꯑꯣꯒꯤ ꯌꯥꯝꯅ ꯁ꯭ꯇꯥꯐ ꯊꯧꯗꯥꯡ ꯌꯥꯝ ꯆꯥꯎꯅ ꯂꯧꯕꯤꯕ ꯁ꯭ꯇꯥꯐꯅꯤ꯫ ꯃꯁꯛ ꯈꯪꯖꯟꯕꯤꯍꯧ꯫ ꯂꯩꯁꯥꯕꯤꯅꯤꯀꯣ ꯆꯤꯆꯦꯁꯦ, ꯃꯁꯛꯁꯨ ꯐꯖꯩꯀꯣ꯫ Thank you. ꯆꯤꯆꯦ, ꯌꯥꯝ ꯅꯨꯡꯉꯥꯏꯖꯔꯦ꯫ ꯑꯩꯈꯣꯏ ꯄꯥꯔꯇꯤꯗꯣ ꯆꯠꯈ꯭ꯔꯖꯥꯠꯂꯣ? ꯌꯦꯡꯉꯕꯣ? ꯍꯥ? ꯌꯦꯡꯉꯕ꯭ꯔꯕ? ꯇꯪꯈꯥꯏ ꯑꯃ ꯌꯦꯡꯉꯦ, ꯇꯪꯈꯥꯏ ꯑꯃ ꯌꯦꯡꯗ꯭ꯔꯤ꯫ ꯑꯟꯇꯤ, ꯀꯩꯅꯣꯝꯇ ꯍꯪꯖꯒꯦ꯫ ꯑꯟꯇꯤꯒꯤ, ꯑꯟꯇꯤ ꯁꯤ ꯐꯤꯂꯝꯁꯤ ꯌꯦꯡꯕꯤꯔꯨꯔꯕ? ꯌꯦꯡꯉꯨꯔꯦ꯫ ꯑꯟꯇꯤꯒꯤ ꯃꯤꯡ ꯑꯝꯇ ꯍꯥꯏꯕꯤꯌꯣ, ꯂꯩꯐꯝꯒ꯫ ꯕꯤꯁꯨ, ꯋꯥꯡꯈꯩꯗꯒꯤꯅꯤ꯫ ꯋꯥꯡꯈꯩꯗꯒꯤ꯫ ꯑꯟꯇꯤ ꯑꯃꯁꯤꯗꯤ? ꯑꯩꯒꯤꯅ ꯀꯃꯂꯥ, ꯀꯣꯡꯕꯗꯒꯤ꯫ ꯑꯟꯇꯤꯁꯦ ꯑꯩꯈꯣꯏꯒꯤ ꯆꯍꯤꯗ ꯍꯥꯏꯔꯒꯗꯤ ꯈꯤꯇꯪ ꯑꯩꯈꯣꯏ ꯃꯤꯌꯥꯏ ꯆꯜꯂꯕ ꯑꯣꯏꯗꯣꯏꯅꯤꯀꯣ꯫ ꯍꯣꯏ, ꯍꯣꯏ꯫ ꯑꯗꯣ ꯑꯟꯇꯤꯁꯦ ꯑꯩꯈꯣꯏꯒꯤ 90ꯁꯀꯤꯗꯁꯨ ꯑꯩꯈꯣꯏꯁꯦ, ꯍꯥꯏꯕꯗꯤ 90ꯁꯀꯤ ꯃꯇꯝꯗ ꯆꯠꯅꯕꯁꯨ ꯑꯟꯇꯤ ꯍꯣꯏꯗ ꯌꯥꯎꯔꯦ, ꯑꯩꯈꯣꯏ 20ꯁꯀꯤ ꯃꯇꯝꯗ ꯆꯠꯄꯗꯁꯨ ꯌꯥꯎꯕꯤꯔꯦ꯫ ꯑꯗꯣ ꯑꯩꯈꯣꯏꯒꯤ ꯐꯤꯂꯝꯁꯤꯗ, ꯍꯥꯏꯕꯗꯤ ꯁꯤꯅꯦꯃꯥꯁꯤ ꯌꯦꯡꯕ ꯀꯥꯟꯗꯀꯣ, ꯁꯤꯗ ꯃꯦꯁꯦꯖꯇꯤ ꯃꯌꯥꯝ ꯄꯤꯅꯤꯡꯉꯦꯕꯀꯣ꯫ ꯑꯗꯣ ꯂꯧꯁꯟꯕ ꯍꯩꯕ ꯃꯤꯅꯗꯤ ꯃꯌꯥꯝ ꯂꯧꯁꯟꯕꯤꯗꯣꯏꯅꯦꯕ꯫ ꯑꯗꯣ ꯑꯟꯇꯤꯗ ꯑꯝꯇ ꯍꯥꯏꯕꯤꯌꯨꯅꯦ ꯃꯌꯥꯝꯗ, ꯑꯩꯈꯣꯏ ꯂꯥꯏꯚ ꯊꯥꯖꯔꯤꯅꯦꯕ ꯁꯤꯁꯦ꯫ ꯑꯩꯅ ꯍꯥꯏꯅꯤꯡꯕꯗꯤ ꯉꯁꯥꯏꯒꯤ ꯕꯂꯥꯁꯦ ꯉꯁꯥꯏꯒꯤ ꯅꯠꯇꯕ, ꯍꯥꯏꯗꯤ ꯃꯥꯅ ꯆꯠꯂꯤꯕ ꯈꯣꯡꯊꯥꯡꯁꯦ ꯆꯨꯝꯗꯦꯗꯅ꯫ ꯆꯨꯝꯗꯕꯗꯣ ꯉꯁꯥꯏꯒꯤ ꯒꯣꯀꯨꯟꯗ ꯑꯣꯏꯅ ꯂꯣꯏꯅ ꯐꯣꯀꯁ ꯄꯤꯔꯒꯀꯣ, ꯃꯥꯗꯪ ꯑꯋꯥꯕꯁꯦ ꯎꯠꯄꯁꯦ꯫ ꯑꯗꯣ ꯃꯥꯒꯤꯗꯤ ꯃꯆꯥꯁꯦ ꯃꯇꯤꯛ ꯆꯥꯔꯒ ꯃꯥ ꯅꯨꯡꯉꯥꯏꯕ ꯑꯃ ꯎꯠꯂꯦ꯫ ꯑꯗꯨ ꯕꯂꯥꯁꯦ ꯋꯥꯅ ꯑꯩꯈꯣꯏꯒꯤ ꯂꯦꯟꯕ ꯑꯃꯈꯛ ꯂꯩꯗꯥꯏꯅꯦ, ꯆꯟꯅꯐꯝ ꯈꯪꯍꯟꯗꯕꯗꯣ꯫ ꯍꯥꯏꯗꯤ ꯅꯪꯅ ꯇꯧꯔꯨꯕ ꯈꯣꯡꯊꯥꯡꯗꯨꯒꯤꯅꯤ ꯍꯥꯏꯕꯒꯤ ꯑꯩꯅ ꯑꯗꯨꯒꯨꯝꯕ ꯃꯦꯁꯦꯖ ꯑꯃ ꯃꯌꯥꯝꯗ ꯄꯤꯅꯤꯡꯕꯗꯣ꯫ ꯅꯠꯇ꯭ꯔꯒꯗꯤ ꯄꯪꯅꯨꯡꯗ ꯅꯨꯡꯉꯥꯏꯕ ꯑꯣꯏ ꯅꯤꯡꯗꯅ ꯂꯩꯗꯅ, ꯍꯧꯖꯤꯛ ꯏꯟꯈꯠꯂꯛꯏꯕ ꯃꯌꯥꯝꯁꯤꯡꯁꯤꯅ꯫ ꯑꯗꯨ ꯑꯩ ꯋꯥꯈꯜꯗ ꯃꯥꯁꯤꯁꯨ ꯂꯩꯗꯅ ꯌꯥꯝ ꯋꯥꯅ ꯑꯩꯅ ꯇꯧꯔꯤꯕ ꯈꯣꯡꯊꯥꯡꯁꯦ ꯑꯆꯨꯝꯕ ꯅꯠꯇꯦ ꯍꯥꯏꯕꯗꯣ, ꯁꯤ ꯑꯩꯒꯤ ꯇꯧꯔꯤꯕ, ꯑꯩꯒꯤ ꯏꯄꯨꯔꯣꯏꯕꯁꯤꯅ, ꯑꯩꯒꯤ ꯇꯧꯔꯤꯕꯁꯤꯅ ꯁꯤꯗꯒꯤ ꯍꯦꯟꯕ ꯂꯩꯇꯦ, ꯁꯤꯒꯤ ꯃꯇꯨꯡ ꯇꯥꯕꯗ ꯊꯣꯛꯄꯁꯤꯡꯁꯤꯗꯤ ꯄꯨꯔꯥ ꯗꯦꯟꯖꯔꯅꯤ, ꯑꯐꯕ ꯑꯃꯠꯇ ꯑꯣꯏꯔꯣꯏ ꯍꯥꯏꯕꯁꯦ ꯌꯥꯝ ꯐꯖꯅ ꯃꯦꯁꯦꯖ ꯄꯤꯍꯟꯅꯤꯡꯕ ꯍꯥꯏꯇꯥꯔꯦ꯫ ꯌꯥꯝ ꯋꯥꯅ ꯎꯕꯗꯣ ꯎꯍꯟꯅꯤꯡꯉꯦ ꯑꯩꯒꯤ ꯋꯥꯈꯜꯗ꯫ ꯑꯗꯨ ꯑꯟꯇꯤꯁꯨ ꯍꯥꯏꯕꯤꯌꯨꯅꯦ꯫ ꯆꯞ ꯃꯥꯟꯅꯩꯌꯦ꯫ ꯆꯞ ꯃꯥꯟꯅꯩ꯫ ꯑꯗꯨꯗꯤ ꯅꯨꯄꯤꯅ ꯑꯗꯨꯃꯥꯏꯅ ꯇꯧꯕꯁꯦ ꯐꯠꯇꯦ ꯍꯥꯏꯅꯤꯡꯕꯅꯦꯕ꯫ ꯐꯠꯇꯦꯕ, ꯌꯥꯅꯤꯡꯗꯦꯕ꯫ ꯑꯗꯣ ꯌꯥꯝ, ꯃꯥꯅ ꯌꯥꯝ ꯋꯥꯅ ꯂꯩꯕꯗꯣ, ꯃꯥ ꯀꯦꯍꯟꯅꯤꯡꯗꯦ ꯍꯥꯏꯕ ꯑꯩꯗꯤ꯫ ꯉꯁꯥꯏꯒꯤ ꯊꯣꯛꯂꯛꯄ ꯂꯥꯁ ꯁꯤꯟꯗꯨꯗ ꯀꯦꯅꯒ ꯂꯥꯛꯄꯗꯣ, ꯐꯤꯕꯝ ꯆꯥꯍꯟꯅꯤꯡꯗꯕꯗꯣ, ꯅꯪꯅ ꯇꯧꯔꯤꯕꯗꯨꯒꯤ ꯅꯪꯒꯤ ꯐꯣꯟ ꯅꯪꯅ ꯐꯪꯖꯕꯅꯤ ꯀ ꯍꯥꯏꯕꯒꯤ ꯂꯩꯗꯥꯏꯅꯦ, ꯑꯗꯨꯒꯨꯝꯕ ꯑꯃ ꯃꯌꯥꯝꯗ ꯎꯠꯍꯟꯅꯤꯡꯕꯗꯣ꯫ ꯑꯗꯨ ꯑꯣꯏꯇꯥꯔꯗꯤ, ꯑꯣ, ꯑꯩꯅ ꯇꯧꯔꯤꯁꯦ ꯀꯅꯥꯒꯨꯝꯕ ꯃꯌꯥꯝ ꯇꯧꯕ ꯃꯌꯥꯝꯗꯨꯗ, ꯑꯦ, ꯑꯩꯅ ꯇꯧꯔꯤꯁꯦ ꯐꯠꯇꯕꯅꯤꯀꯣ, ꯑꯁꯤ ꯏꯃꯨꯡ ꯂꯣꯏ ꯀꯥꯏꯔꯦ, ꯂꯣꯏ ꯀꯥꯏꯔꯦ, ꯃꯥꯁꯨ ꯆꯟꯅꯐꯝ ꯈꯪꯗꯦ ꯀ ꯍꯥꯏꯕꯗꯣ, ꯑꯗꯨꯒꯨꯝꯕꯗꯣ ꯃꯦꯁꯦꯖꯇꯨꯃ ꯈꯤꯇꯪ ꯋꯥꯠꯄ꯭ꯔꯅ ꯈꯜꯂꯦ ꯑꯩ ꯋꯥꯈꯜꯗ꯫ ꯐꯕꯨꯗꯤ ꯌꯥꯝ ꯐꯖꯔꯒꯁꯨ꯫ ꯑꯗꯨ ꯑꯩꯈꯣꯏꯒꯤ ꯀ꯭ꯋꯥꯀꯩꯊꯦꯜ 360 ꯂꯥꯏꯚ ꯍꯥꯏꯔꯤꯕꯁꯤꯗ ꯑꯟꯇꯤꯅ ꯐꯣꯡꯗꯣꯛꯄꯤꯕꯁꯦ ꯇꯥꯕꯤꯗꯨꯅ, ꯍꯥꯏꯕꯗꯤ ꯃꯇꯨꯡꯗꯁꯨ, ꯍꯥꯏꯕꯗꯤ ꯁꯤ ꯇꯧꯔꯛꯄ ꯌꯥꯏ, ꯁꯦꯝꯗꯣꯛꯃꯤꯟꯅꯕꯗꯣ ꯑꯟꯇꯤꯒꯤ ꯋꯥꯍꯩꯁꯦ ꯇꯥꯔꯒ ꯇꯥꯕꯤꯕ ꯑꯣꯏꯁꯅꯨ꯫ ꯑꯗꯣ ꯑꯟꯇꯤꯁꯦ ꯆꯍꯤ ꯀꯌꯥ ꯁꯨꯔꯒꯦ? ꯑꯝꯇ ꯍꯥꯏꯕꯤꯌꯣ꯫ ꯆꯍꯤ 50 ꯁꯨꯖꯜꯂꯛꯀꯗꯧꯔꯦ꯫ ꯃꯥꯟꯗꯦꯀꯣ, 40 ꯃꯥꯜꯂꯦꯕ꯫ ꯅꯍꯥ ꯌꯥꯝꯅ ꯑꯣꯏꯊꯣꯛꯑꯦꯕ꯫ ꯌꯥꯝ ꯅꯨꯡꯉꯥꯏꯖꯔꯦ ꯑꯟꯇꯤ ꯑꯅꯤꯃꯛ꯫ ꯑꯩꯈꯣꯏꯒꯤ ꯑꯅꯤꯗꯣ ꯀꯗꯥꯏ ꯆꯠꯈ꯭ꯔꯖꯥꯠꯅꯣ? ꯑꯣ, ꯑꯁꯤ ꯂꯩ꯫ ꯅꯣꯏ ꯐꯤꯂꯝ ꯌꯦꯡꯉꯔꯣꯏꯗ꯭ꯔꯣ? ꯀꯧꯁꯜꯂꯛꯑꯦ꯫ ꯂꯥꯛꯏꯌꯦ? ꯂꯥꯛꯑꯣ꯫ ꯅꯣꯏꯕꯥꯅꯤ ꯀꯩꯗꯧꯔꯒꯦ ꯁꯤꯃꯥ ꯌꯦꯡꯗ꯭ꯔꯗꯤ? ꯌꯦꯡꯗꯤ ꯌꯥꯝ ꯌꯦꯡꯅꯤꯡꯕ꯫ ꯑꯗꯩꯗ ꯀꯩꯗꯧꯔꯕ? ꯃꯥ ꯃꯣꯏꯁꯤ ꯀꯣꯟ ꯂꯣꯏꯁꯜꯂꯁꯦ꯫ ꯀ꯭ꯂꯣꯖꯤꯡꯁꯦ ꯀꯃꯥꯏꯅ ꯇꯧꯒꯦ? ꯑꯍꯥꯟꯕ ꯑꯃꯅꯤ꯫ ꯂꯧꯒꯦ꯫ ꯑꯟꯇꯤ ꯆꯠꯇꯣꯔꯕꯣ? ꯊꯦꯡꯉꯕꯣ? ꯊꯦꯡꯉꯕꯣ? ꯍꯥꯏꯐꯦꯠꯇ ꯋꯥ ꯑꯃ ꯑꯅꯤꯗ ꯉꯥꯡꯕꯤꯌꯣ꯫ ꯀ꯭ꯋꯥꯀꯩꯊꯦꯜ꯫ ꯀ꯭ꯋꯥꯀꯩꯊꯦꯜ 360 ꯂꯥꯏꯚ ꯊꯥꯖꯩꯅꯦ꯫ ꯑꯟꯇꯤꯁꯦ ꯐꯤꯂꯝꯗ ꯉꯁꯥꯏ ꯁꯛꯇꯝ ꯂꯥꯡꯕꯁꯨ ꯎꯖꯔꯦ꯫ ꯀꯩꯅꯣ, ꯑꯩꯗꯤ ꯂꯥꯡꯗꯤꯌꯦ꯫ ꯍꯥꯏꯗꯤ ꯃꯥꯟꯕ ꯑꯣꯏꯗꯣꯏꯔꯣ? ꯑꯝꯇ ꯌꯦꯡꯒꯦ꯫ ꯉꯁꯥꯏꯒꯤ ꯁꯥꯔ ꯖꯦꯝꯁꯀꯤ ꯀꯩꯅꯣ ꯍꯥꯏꯇꯥꯔꯦ, ꯗꯥꯏꯃꯟ ꯇꯤꯚꯤꯒꯤ꯫ ꯗꯥꯏꯃꯟ ꯇꯤꯚꯤꯒꯤ ꯁꯔ ꯖꯦꯝꯁꯀꯤ ꯂꯣꯏꯅꯕꯤ꯫ ꯑꯣ, ꯃꯥꯅꯦ꯫ ꯁꯔ ꯖꯦꯝꯁ ꯍꯩꯀ꯭ꯔꯨꯖꯝꯒꯤ ꯑꯩꯈꯣꯏꯗꯤ ꯍꯦꯔꯣꯅꯤꯀꯣ, ꯑꯩꯈꯣꯏ ꯋꯥꯈꯜꯗꯗꯤ ꯇꯌꯥꯏ, ꯏꯟꯁꯄꯦꯛꯇꯔ ꯇꯌꯥꯏꯗ ꯍꯦꯔꯣꯒꯤ ꯀꯩꯅꯣ ꯑꯣꯏꯔꯝꯃꯦ, ꯋꯥꯏꯐ ꯑꯣꯏꯔꯝꯃꯦ꯫ ꯌꯥꯝ ꯅꯨꯡꯉꯥꯏꯔꯦ꯫ ꯑꯗꯣ ꯗꯗꯥꯁꯦ ꯑꯩ ꯎꯗꯤ ꯎꯈ꯭ꯔꯦꯕꯀꯣ꯫ ꯑꯣꯂꯦꯟ ꯁꯥꯄꯝ꯫ ꯗꯥꯏꯃꯟ ꯇꯤꯚꯤꯒꯤ ꯁ꯭ꯇꯥꯐ꯫ ꯗꯥꯏꯃꯟ ꯇꯤꯚꯤꯒꯤ ꯁ꯭ꯇꯥꯐ ꯉꯥꯛꯇꯅꯦ꯫ ꯑꯩꯁꯦ ꯗꯥꯏꯃꯟ ꯇꯤꯚꯤꯒꯤ ꯌꯥꯝ ꯆꯥꯎꯕ ꯕꯤꯒ ꯐꯦꯟꯅꯦ ꯑꯩꯁꯦ꯫ ꯔꯦꯗꯤꯑꯣ ꯑꯣꯏꯔꯤꯉꯩꯗꯒꯤꯅꯦ, ꯀꯣꯔꯣꯅꯥ ꯃꯅꯨꯡꯗꯒꯤ ꯕꯤꯒ ꯐꯦꯟ ꯑꯣꯏꯈ꯭ꯔꯕꯅꯦ꯫ ꯆꯍꯤ 2-3 ꯁꯨꯔꯦꯕ꯫ ꯌꯥꯝ ꯅꯨꯡꯉꯥꯏꯖꯩ ꯊꯦꯡꯅꯕ꯫ ꯑꯗꯣ ꯃꯇꯨꯡꯗꯁꯨ ꯅꯣꯡ ꯐꯥꯗꯣꯛ ꯀꯣꯏꯊꯣꯛꯆꯔꯛꯀꯦ꯫ ꯂꯥꯛꯄꯤꯔꯣ꯫ ꯑꯩꯈꯣꯏ ꯀ꯭ꯋꯥꯀꯩꯊꯦꯜ 360 ꯂꯥꯏꯚ ꯊꯥꯔꯤꯅꯦꯕ꯫ ꯑꯩꯈꯣꯏ ꯂꯥꯏꯚ ꯊꯥꯕꯁꯤꯗ ꯗꯥꯏꯃꯟ ꯇꯤꯚꯤ ꯆꯦꯅꯦꯜꯒꯤ, ꯀꯩ ꯍꯥꯏꯅꯤ, ꯐꯦꯃꯤꯂꯤꯈꯩ ꯄꯨꯂꯞ ꯊꯦꯡꯅꯔꯦ꯫ ꯊꯦꯡꯅꯔꯦ꯫ ꯌꯥꯝ ꯅꯨꯡꯉꯥꯏꯔꯦ, ꯐꯤꯂꯝꯁꯨ ꯅꯨꯡꯉꯥꯏꯔꯦ꯫ ꯌꯥꯝ ꯅꯨꯡꯉꯥꯏꯖꯔꯦ꯫ ꯀ꯭ꯂꯣꯖꯤꯡꯁꯦ ꯇꯧꯔꯣ꯫ ꯑꯩꯈꯣꯏꯒꯤ ꯀ꯭ꯋꯥꯀꯩꯊꯦꯜ 360 ꯂꯥꯏꯚ ꯃꯤꯠꯌꯦꯡ ꯇꯥꯕꯤꯔꯤꯕ ꯚ꯭ꯌꯨꯋꯔꯁ ꯄꯨꯝꯅꯃꯛꯄꯨ, ꯐꯤꯂꯝꯁꯦ ꯃꯌꯥꯝꯅ ꯌꯦꯡꯕ ꯂꯥꯛꯄꯤꯗꯅ ꯌꯥꯝ ꯅꯨꯡꯉꯥꯏꯔꯦ꯫ ꯑꯗꯨꯒ ꯃꯦꯁꯦꯖ ꯐꯖꯕ ꯃꯌꯥꯝ ꯄꯤꯔꯦ꯫ ꯃꯇꯨꯡꯗꯁꯨ ꯚ꯭ꯌꯨꯋꯔꯁꯈꯩꯁꯤꯅ ꯐꯤꯂꯝꯁꯤꯒꯤ ꯑꯣꯏꯕ ꯃꯌꯥꯝ ꯍꯥꯏꯕꯤꯔꯝꯃꯕꯅꯤꯅ ꯃꯌꯥꯝꯁꯨ ꯌꯦꯡꯕꯤꯌꯣ ꯃꯇꯨꯡ ꯇꯥꯕꯗ꯫ ꯑꯗꯨꯒ ꯑꯩꯈꯣꯏ ꯀ꯭ꯋꯥꯀꯩꯊꯦꯜ 360 ꯂꯥꯏꯚ ꯊꯥꯕꯁꯦ ꯃꯇꯥꯡꯁꯤꯗ ꯀ꯭ꯂꯣꯖꯤꯡ ꯇꯧꯖꯔꯒꯦ꯫ ꯈꯨꯔꯨꯝꯖꯔꯤ꯫